ꯁꯅꯨ ꯑꯗꯨ ꯅꯣꯡꯃ ꯅꯣꯡꯃꯒꯤ ꯑꯀꯤ ꯇꯨꯖꯨꯡꯕ ꯑꯗꯨ ꯑꯁꯨꯝ ꯍꯦꯟꯒꯠꯂꯛꯏ꯫ ꯃꯕꯨꯡꯗ ꯍꯥꯏꯔꯨꯕꯗ, "ꯀꯩꯁꯨ ꯇꯧꯔꯣꯏ, ꯅꯪꯅ ꯍꯦꯟꯅ ꯈꯟꯖꯤꯟꯕꯅꯅꯤ" ꯍꯥꯏꯅ ꯊꯦꯝꯂꯒ ꯑꯗꯨꯃꯛ ꯇꯣꯛꯏ꯫ ꯃꯍꯥꯛꯁꯨ ꯊꯣꯏꯅ ꯑꯇꯣꯞꯄ ꯐꯠꯇꯕ ꯋꯥꯈꯜꯗꯤ ꯈꯜꯂꯨꯗ꯭ꯔꯤ꯫ ꯁꯅꯨꯁꯨ ꯃꯥꯅ ꯍꯥꯏꯔꯤꯕꯗꯨ ꯊꯥꯖꯕꯤꯗꯕꯅ ꯄꯥꯛꯅ ꯍꯥꯏꯗꯣꯛꯇ꯭ꯔꯤ꯫ ꯇꯨꯃꯤꯟ ꯇꯨꯃꯤꯟꯅ ꯃꯁꯤ ꯈꯨꯗꯤꯡꯒꯤ ꯃꯪꯗꯨꯅ ꯂꯩ꯫ ꯅꯨꯃꯤꯗꯥꯡꯒꯤ ꯃꯇꯝꯅꯤ꯫ ꯆꯥꯛ ꯇꯣꯛꯂꯕ ꯃꯇꯨꯡ ꯁꯅꯨ ꯃꯍꯥꯛꯀꯤ ꯀꯥꯗ ꯇꯨꯝꯕ ꯆꯪꯂꯛꯑꯝꯃꯤ꯫ ꯐꯃꯨꯡ ꯀꯥꯈꯠꯇꯨꯅ ꯂꯣꯡꯅ ꯍꯤꯞꯂꯒ ꯑꯁꯨꯝ ꯋꯥꯈꯜ ꯇꯧꯔꯤ꯫ "ꯀꯔꯤꯅꯣ ꯍꯟꯗꯛ ꯑꯩꯅ ꯇꯧꯔꯤꯕꯁꯤꯕꯨ? ꯆꯥꯔꯦ ꯆꯥꯐꯝ ꯈꯪꯗꯦ, ꯇꯨꯝꯂꯦ ꯇꯨꯝꯐꯝ ꯈꯪꯗꯦ꯫ ꯑꯁ, ꯏꯁꯥꯁꯤ ꯀꯩꯅꯣꯝ ꯇꯧꯔꯤ꯫ ꯏꯅꯥꯛꯇ ꯃꯤ ꯑꯃ ꯂꯩꯕꯒꯨꯝ ꯑꯗꯨꯃꯛ ꯇꯧꯏ꯫" ꯑꯁꯤ ꯈꯟꯅ ꯀꯥꯗꯨꯗ ꯀꯣꯏꯅ ꯌꯦꯡꯂꯛꯄꯗ ꯃꯥꯅ ꯍꯤꯞꯂꯤꯕ ꯐꯃꯨꯡ ꯑꯗꯨꯒꯤ ꯈꯣꯡꯌꯥ ꯑꯗꯣꯝꯗ ꯀꯥꯆꯤꯜ ꯑꯣꯏꯔꯞꯅ ꯃꯃꯤ ꯁꯥꯃꯤ ꯑꯣꯏ ꯃꯨꯔꯤ ꯃꯨꯔꯤ ꯇꯧꯗꯨꯅ ꯂꯩꯔꯤꯕꯗꯨ ꯃꯗꯨ ꯎꯕꯗ ꯈꯪꯄ꯭ꯔꯦꯛ ꯈꯪꯅ ꯀꯟꯅ ꯂꯥꯎꯔꯛꯏ꯫ ꯁꯅꯨꯅ ꯀꯟꯅ ꯂꯥꯎꯔꯛꯄꯗꯨꯗ ꯃꯅꯤ, ꯁꯅꯥ, ꯂꯣꯌꯥ ꯄꯨꯟꯅ ꯀꯥ ꯑꯗꯨꯗ ꯆꯦꯟꯁꯤꯜꯂꯛꯑꯝꯃꯤ꯫ ꯃꯈꯨꯠꯅ ꯃꯃꯥꯏ ꯑꯗꯨ ꯈꯨꯝꯖꯤꯟꯗꯨꯅ ꯃꯁꯥ ꯑꯗꯨ ꯊꯛ ꯊꯛ ꯅꯤꯛꯅ ꯇꯥꯁꯤꯜꯂꯒ ꯂꯩꯔꯝꯕꯗꯨ ꯎꯕꯗ ꯁꯅꯥꯅ ꯍꯥꯏꯔꯛꯏ, "ꯕꯦꯝꯃ, ꯏꯆꯥꯕꯨ ꯀꯩꯗꯧꯔꯒꯦ? ꯀꯔꯤꯒꯤꯅꯣ ꯑꯗꯨ ꯀꯟꯅ ꯂꯥꯎꯔꯛꯂꯤꯕꯗꯤ?" ꯃꯅꯤꯅ, "ꯁꯦ, ꯏꯄꯥꯗ ꯍꯥꯏꯌꯨ, ꯅꯪꯕꯨ ꯀꯩꯗꯧꯔꯒꯦ?" ꯁꯅꯨ ꯃꯃꯥꯏ ꯑꯗꯣ ꯅꯣꯟꯈꯠꯂꯛꯇꯦ꯫ ꯃꯈꯨꯠ ꯑꯗꯨꯅ ꯈꯣꯡꯌꯥ ꯑꯗꯣꯝꯗ ꯊꯤꯜꯂꯤ꯫ ꯑꯗꯨꯒ, "ꯑꯁꯤꯗ ꯑꯃꯨꯕ ꯑꯃ ꯂꯩꯔꯤ꯫ ꯀꯩꯒꯤꯅꯣ ꯈꯪꯗꯦ, ꯃꯤꯁꯨ ꯃꯥꯜꯂꯤ꯫ ꯑꯩ ꯌꯥꯝꯅ ꯀꯤꯔꯦ꯫" ꯑꯁꯤ ꯍꯥꯏꯗꯨꯅ ꯀꯞꯆꯔꯤ꯫ ꯃꯈꯣꯏꯁꯨ ꯄꯨꯟꯅ ꯌꯦꯡꯕꯗ ꯀꯔꯤꯁꯨ ꯂꯩꯕꯗꯤ ꯎꯗꯦ꯫ ꯂꯣꯌꯥꯅ, "ꯁꯟ, ꯁꯦ, ꯇꯥꯃꯣꯗ ꯌꯦꯡꯂꯛꯎ꯫" ꯁꯅꯨꯅ, "ꯇꯥꯃꯣ, ꯑꯩꯒꯤ ꯃꯤꯠꯁꯤ ꯇꯥꯡꯍꯜꯂꯣ, ꯑꯩ ꯀꯔꯤꯁꯨ ꯎꯅꯤꯡꯗ꯭ꯔꯦ꯫" ꯑꯁꯤ ꯍꯥꯏꯗꯨꯅ ꯍꯤꯛ ꯍꯤꯛ ꯂꯥꯎꯅ ꯀꯞꯊꯣꯔꯛꯏ꯫ ꯑꯗꯨꯒ ꯑꯃꯨꯛꯁꯨ ꯃꯈꯥ ꯇꯥꯔꯛꯏ, "ꯑꯩꯅ ꯌꯦꯡꯂꯨꯕ ꯃꯐꯝ ꯈꯨꯗꯤꯡ ꯀꯔꯤꯅꯣ ꯈꯪꯗꯕ ꯃꯃꯤ ꯑꯃ ꯍꯦꯛꯇ ꯎꯏ꯫ ꯑꯩ ꯌꯥꯝꯅ ꯀꯤꯔꯦ꯫" ꯃꯅꯤꯅ, "ꯏꯆꯥꯅ ꯑꯁꯨꯝꯅ ꯍꯥꯏꯔꯛꯂꯤꯕꯁꯤ ꯐꯅꯗꯤ ꯌꯥꯝꯂꯕꯅꯤ꯫" ꯂꯣꯌꯥꯅ, "ꯕꯕꯥ, ꯁꯟꯁꯤ ꯑꯃꯨꯛꯇꯪ ꯃꯥꯏꯕ ꯑꯃꯗ ꯌꯦꯡꯊꯣꯛꯄꯅ ꯐꯔꯣꯏꯗ꯭ꯔꯣ?" ꯃꯅꯤꯅ, "ꯍꯣꯏ, ꯍꯌꯦꯡꯗꯤ ꯃꯥꯃ ꯇꯣꯃꯥꯜꯗꯣ ꯑꯃꯨꯛꯇ ꯎꯅꯔꯨꯒꯦ꯫ ꯃꯃꯥ, ꯅꯪꯁꯨ ꯑꯁꯤꯗ ꯏꯕꯦꯝꯃꯒꯤ ꯃꯅꯥꯛꯇ ꯇꯨꯝꯃꯤꯟꯅꯍꯧꯔꯣ꯫" ꯁꯅꯥꯅ, "ꯍꯣꯏ, ꯍꯣꯏ꯫" ꯑꯁꯤ ꯍꯥꯏꯗꯨꯅ ꯐꯃꯨꯡ ꯀꯥꯈꯠꯇꯨꯅ ꯃꯆꯥꯅꯨꯄꯤ ꯑꯗꯨ ꯇꯞꯅ ꯍꯤꯞꯊꯍꯟꯗꯨꯅ ꯀꯣꯟꯁꯤꯟꯕꯤꯔꯤ꯫ ꯃꯊꯪꯒꯤ ꯅꯨꯃꯤꯠꯇ ꯃꯅꯤ ꯑꯗꯨ ꯑꯌꯨꯛ ꯉꯟꯇꯥꯅ ꯍꯧꯗꯨꯅ ꯃꯥꯃ ꯇꯣꯃꯥꯜꯒꯤꯗ ꯂꯥꯛꯑꯝꯃꯤ꯫ ꯃꯅꯤꯅ ꯊꯣꯡꯒꯥꯜ ꯌꯧꯔꯛꯄꯗ ꯇꯣꯃꯥꯜꯁꯨ ꯑꯉꯧꯕ ꯐꯩꯖꯣꯝ ꯄꯨꯝꯌꯥ ꯁꯦꯠꯂꯗꯨꯅ ꯊꯣꯛꯂꯛꯏ꯫ ꯃꯅꯤꯅ, "ꯑꯦ, ꯃꯥꯃꯕꯨ ꯀꯔꯣꯝ ꯂꯦꯡꯕꯤꯒꯗꯕꯅꯣ?" ꯇꯣꯃꯥꯜꯅ, "ꯈꯨꯟꯈꯥꯒꯤ ꯑꯁꯤꯕ ꯑꯃ ꯊꯥꯡꯗꯣꯛꯄꯒꯤ ꯆꯠꯀꯗꯕꯅꯤ꯫ ꯅꯪꯕꯨ ꯑꯩ ꯎꯅꯕ ꯂꯥꯛꯂꯤꯕ꯭ꯔꯣ?" ꯃꯅꯤꯅ, "ꯑꯧ ꯃꯥꯃ, ꯏꯆꯥꯅꯨꯄꯤꯗꯣ ꯍꯟꯗꯛ ꯃꯔꯛ ꯃꯁꯥꯗ ꯑꯀꯤ ꯑꯈꯪꯕ ꯄꯥꯈꯠꯄ ꯇꯣꯏꯅ ꯇꯧꯕ, ꯑꯗꯨꯒꯤꯅꯤ ꯑꯃꯨꯛꯇ ꯌꯦꯡꯕꯤꯅꯕ ꯍꯥꯏꯗꯅ ꯂꯥꯛꯆꯔꯤꯕꯅꯤ ꯃꯥꯃ꯫" ꯇꯣꯃꯥꯜꯅ, "ꯏꯍꯦ, ꯑꯩꯗꯤ ꯅꯣꯡ ꯅꯤꯅꯤ ꯑꯁꯤꯗꯤ ꯁꯪꯂꯣꯏꯗꯧꯔꯤꯅꯤ꯫ ꯂꯥꯏ ꯈꯣꯏꯔꯝꯒꯗꯕ ꯌꯥꯝꯅ ꯂꯩꯅꯤ꯫ ꯁꯨꯝꯗꯧꯔꯤ ꯏꯕꯨꯡꯉꯣ, ꯊꯣꯏꯕ ꯀꯧꯕ ꯅꯨꯄꯥ ꯃꯆꯥ ꯑꯃꯁꯨ ꯍꯟꯗꯛ ꯅꯧꯅ ꯃꯥꯏꯕ ꯑꯣꯏꯕ ꯑꯃꯁꯨ ꯂꯩꯔꯕꯅꯤ꯫ ꯅꯪꯁꯨ ꯈꯪꯂꯝꯒꯅꯤꯗ꯫" ꯃꯅꯤꯅ, "ꯑꯍꯣꯏ, ꯈꯪꯖꯩꯌꯦ ꯃꯥꯃ꯫ ꯑꯩꯈꯣꯏꯒ ꯌꯥꯝꯅ ꯂꯥꯞꯅꯗ꯭ꯔꯤꯗ꯫" ꯇꯣꯃꯥꯜꯅ, "ꯐꯔꯦ, ꯑꯗꯨꯗꯤ ꯃꯉꯣꯟꯗ ꯍꯥꯟꯅ ꯌꯦꯡꯍꯜꯂꯣ꯫ ꯃꯥꯁꯨ ꯍꯟꯗꯛꯇꯤ ꯂꯥꯏꯒꯤ ꯊꯧꯔꯝ ꯆꯠꯄ ꯍꯧꯔꯕꯅꯤ꯫ ꯑꯩꯁꯨ ꯑꯁꯣꯝꯗ ꯉꯥꯏꯅꯔꯝꯂꯒꯅꯤ꯫ ꯃꯥꯃ ꯆꯠꯂꯦꯀꯣ꯫" ꯑꯁꯨꯝꯅ ꯃꯅꯤ ꯑꯗꯨ ꯃꯈꯣꯏ ꯃꯅꯥꯛꯀꯤ ꯃꯥꯏꯕ ꯊꯣꯏꯕꯒꯤ ꯃꯅꯥꯛꯇ ꯃꯌꯨꯝꯗ ꯂꯥꯛꯏ꯫ ꯊꯣꯏꯕꯗꯤ ꯌꯥꯝꯅ ꯅꯧꯔꯤꯕ ꯃꯥꯏꯕꯅꯤ꯫ ꯑꯗꯨꯒꯤꯁꯨ ꯃꯊꯛꯇ ꯄꯥꯈꯪ ꯑꯣꯏꯔꯤꯕꯅꯤ꯫ ꯂꯣꯌꯥꯍꯣꯏꯒꯤ ꯂꯣꯡꯒꯥꯅꯤ꯫ ꯃꯅꯤꯅ, "ꯊꯣꯏꯕ, ꯊꯣꯏꯕ!" ꯊꯣꯏꯕꯁꯨ ꯊꯣꯔꯛꯏ꯫ "ꯑꯦ, ꯀꯀꯥ, ꯏꯊꯥ ꯊꯥꯖꯗꯅ ꯀꯩ ꯂꯩꯔꯒꯦ?" ꯃꯅꯤꯅ ꯊꯣꯏꯕꯗ ꯋꯥꯔꯤ ꯄꯨꯝꯕ ꯑꯗꯨ ꯂꯤꯔꯤ꯫ ꯊꯣꯏꯕꯅ, "ꯑꯣ, ꯌꯥꯅꯤ, ꯑꯗꯨꯗꯤ ꯍꯧꯖꯤꯛ ꯍꯦꯛꯇꯃꯛ ꯆꯠꯂꯁꯤ, ꯑꯩ ꯌꯦꯡꯖꯔꯒꯦ꯫" ꯊꯣꯏꯕꯒ ꯃꯅꯤꯒꯁꯨ ꯄꯨꯟꯅ ꯃꯅꯤꯒꯤ ꯃꯌꯨꯝꯗ ꯂꯥꯛꯃꯤꯟꯅꯔꯤ꯫ ꯆꯅꯨꯕꯨ ꯀꯧꯊꯣꯛꯇꯨꯅ ꯃꯥꯡꯒꯣꯜꯗ ꯐꯛ ꯑꯃ ꯊꯥꯗꯨꯅ ꯐꯝꯍꯜꯂꯝꯃꯤ꯫ ꯊꯣꯏꯕꯅ ꯆꯅꯨꯒꯤ ꯈꯨꯗꯥꯡꯒꯤ ꯃꯤꯍꯨꯜ ꯑꯗꯨ ꯄꯥꯏꯗꯨꯅ ꯌꯦꯡꯉꯝꯃꯤ꯫ ꯊꯣꯏꯕꯅ, "ꯀꯩꯁꯨ ꯊꯣꯏꯗꯣꯛꯄꯗꯤ ꯇꯧꯔꯣꯏꯗ꯫ ꯃꯥꯅ ꯆꯠꯊꯣꯛ ꯈꯣꯠꯇꯣꯛꯄꯗ ꯂꯥꯏ ꯐꯠꯇꯕꯒꯤ ꯁꯥꯎꯝ ꯊꯦꯡꯅꯔꯛꯄꯒꯤꯅꯤ꯫ ꯃꯥꯒꯤ ꯃꯇꯨꯡ ꯏꯟꯅꯗꯨꯅ ꯂꯥꯛꯂꯤꯕꯅꯤ꯫" ꯁꯅꯥ ꯑꯗꯨ ꯌꯥꯝꯅ ꯄꯥꯈꯠꯅ, "ꯍꯥ? ꯂꯥꯏ ꯐꯠꯇꯕꯅ ꯇꯨꯡ ꯏꯟꯅꯔꯦ ꯍꯥꯏꯕ?" ꯊꯣꯏꯕꯅ, "ꯀꯩꯁꯨ ꯄꯥꯈꯠꯄꯤꯒꯅꯨꯗ꯫ ꯃꯈꯣꯏꯒꯤ ꯆꯥꯛꯊꯥꯛ ꯄꯤꯔꯒ ꯐꯖꯅ ꯀꯠꯊꯣꯛꯄꯤꯈ꯭ꯔꯒ ꯂꯣꯏꯔꯦ꯫ ꯂꯥꯏꯗꯤ ꯍꯥꯏꯖꯔꯒ ꯌꯥꯕꯅꯤ꯫" ꯃꯅꯤꯅ, "ꯑꯗꯨꯗꯤ ꯂꯥꯏ ꯈꯣꯏꯔꯝꯕꯁꯤ ꯀꯔꯝꯕ ꯃꯇꯝꯗ ꯈꯣꯏꯔꯝꯒꯅꯤ ꯏꯕꯨꯡꯉꯣ? ꯄꯣꯠꯂꯝ ꯑꯗꯨꯃꯇꯒ ꯍꯥꯏꯕꯤꯔꯝꯃꯨ꯫" ꯊꯣꯏꯕꯅ, "ꯌꯥꯔꯒꯗꯤ ꯍꯣꯔꯦꯟ ꯅꯨꯃꯤꯗꯥꯡ ꯋꯥꯏꯔꯝ ꯑꯁꯤ ꯈꯣꯏꯔꯝꯂꯁꯤ꯫ ꯄꯣꯠꯂꯝꯗꯤ ꯑꯩ ꯏꯔꯒ ꯄꯤꯖꯔꯝꯂꯒꯦ꯫" ꯃꯅꯤꯅ, "ꯐꯔꯦ, ꯐꯔꯦ ꯏꯕꯨꯡꯉꯣ, ꯑꯩꯈꯣꯏ ꯄꯣꯠꯂꯝꯁꯤꯡ ꯑꯗꯨ ꯂꯥꯡꯖꯔꯝꯂꯒꯦ꯫" ꯊꯣꯏꯕꯅ, "ꯑꯗꯨꯗꯤ ꯑꯩꯁꯨ ꯍꯣꯔꯦꯟ ꯑꯃꯨꯛ ꯂꯥꯛꯆꯔꯒꯦ꯫" ꯄꯣꯠꯂꯝꯁꯤꯡ ꯑꯗꯨ ꯆꯦꯗ ꯐꯖꯅ ꯏꯊꯣꯛꯑꯒ ꯄꯤꯔꯝꯃꯤ꯫ ꯑꯗꯨꯒ ꯆꯠꯈ꯭ꯔꯤ꯫ ꯅꯨꯃꯤꯗꯥꯡ ꯋꯥꯏꯔꯝ ꯑꯗꯨ ꯌꯧꯔꯛꯂꯤ꯫ ꯂꯥꯏ ꯈꯣꯏꯔꯝꯅꯕ ꯁꯦꯝ ꯁꯥꯔꯤ꯫ ꯊꯣꯏꯕꯅ ꯏꯔꯝꯂꯤꯕ ꯄꯣꯠꯂꯝꯁꯤꯡ ꯑꯗꯨ ꯑꯃꯠꯇ ꯆꯤꯠꯊꯗꯅ ꯂꯥꯡꯂꯤ꯫ ꯊꯣꯏꯕꯁꯨ ꯂꯥꯛꯇꯨꯅ ꯂꯥꯏ ꯈꯣꯏꯔꯝꯅꯕꯅꯤ ꯍꯥꯏꯗꯨꯅ ꯁꯅꯨꯕꯨ ꯃꯅꯥꯛꯇ ꯐꯝꯍꯟꯗꯨꯅ ꯃꯆꯤꯜꯗ ꯀꯔꯤ ꯀꯔꯤꯅꯣ ꯈꯔ ꯁꯣꯟꯕ ꯍꯧꯔꯛꯏ꯫ ꯂꯥꯏ ꯈꯣꯏꯔꯝꯕ ꯂꯣꯏꯕꯒ ꯂꯪ ꯑꯍꯤꯡꯕꯅ ꯁꯅꯨꯒꯤ ꯈꯨꯗꯥꯡꯗ ꯂꯥꯏꯁꯣꯟ ꯁꯣꯟꯗꯨꯅ ꯀꯤꯕꯤꯔꯝꯃꯤ꯫ ꯑꯗꯨꯒ ꯑꯀꯤ ꯑꯈꯪ ꯇꯧꯗꯅꯕꯅꯤ ꯍꯥꯏꯗꯨꯅ ꯃꯁꯥꯗ ꯂꯩꯔꯝꯕ ꯑꯅꯝ ꯑꯍꯥ ꯆꯨꯔꯝꯕ ꯑꯗꯨ ꯀꯣꯛꯄꯤꯔꯝꯃꯤ꯫ ꯅꯨꯃꯤꯠꯇꯨꯗꯒꯤ ꯁꯅꯨ ꯑꯗꯨꯁꯨ ꯈꯔ ꯐꯔꯤ꯫ ꯍꯥꯟꯅꯒꯨꯝ ꯍꯔꯥꯎ ꯍꯔꯥꯎ ꯏꯔꯥꯡ ꯂꯥꯡꯖꯔꯤ꯫ ꯃꯗꯨ ꯎꯕꯗ ꯂꯣꯌꯥ ꯑꯗꯨꯁꯨ ꯅꯨꯡꯉꯥꯏꯖꯔꯝꯃꯤ꯫ ꯑꯁꯣꯝꯗꯅ ꯈꯨꯟꯈꯥ ꯑꯗꯣꯝꯗꯗꯤ ꯈꯔ ꯃꯝꯁꯤꯜꯂꯛꯄꯒ ꯀꯅꯥꯃꯠꯇ ꯃꯄꯥꯜ ꯊꯣꯛꯅꯗ꯭ꯔꯤ꯫ ꯈꯨꯟꯈꯥꯒꯤ ꯃꯤ ꯑꯌꯥꯝꯕꯗꯤ ꯁꯥꯎꯝ ꯑꯣꯏꯅ ꯈꯔ ꯈꯔꯗꯤ ꯊꯦꯡꯅꯔꯕꯅꯤ꯫ ꯑꯗꯨꯕꯨ ꯍꯛꯊꯦꯡꯅꯅ ꯊꯦꯡꯅꯗ꯭ꯔꯤꯕ, ꯂꯥꯏ ꯇꯤꯟꯁꯨ ꯀꯌꯥ ꯊꯥꯖꯒꯟꯗꯕ ꯃꯤꯑꯣꯏ ꯈꯔ ꯑꯃꯗꯤ ꯑꯗꯨꯃꯛ ꯀꯔꯤꯁꯨ ꯅꯥꯆꯨꯡꯗꯅ ꯅꯨꯃꯤꯗꯥꯡꯒꯤ ꯃꯇꯝ ꯑꯣꯏꯔꯕꯁꯨ ꯊꯣꯛꯂꯤꯕꯅꯤ꯫ ꯌꯨ ꯉꯥꯎꯕ, ꯅꯤꯁꯥ ꯆꯥꯕ ꯅꯨꯄꯥ ꯃꯆꯥ ꯉꯥꯎꯁꯤꯟꯅꯕ ꯃꯈꯣꯏꯈꯩꯅ ꯍꯦꯛ ꯈꯔ ꯈꯤꯠ ꯍꯦꯜꯂꯤ꯫ ꯊꯦꯡꯅꯔꯕꯗꯤ ꯃꯁꯛꯇꯨꯝ ꯈꯪꯍꯧꯒꯦ, ꯋꯥꯔꯤꯗꯨꯝ ꯁꯥꯗꯣꯛꯀꯦ ꯍꯥꯏꯗꯨꯅ ꯊꯑꯣꯏꯅ ꯃꯔꯝ ꯏꯂꯩ ꯂꯩꯇꯅ ꯀꯣꯏꯆꯠ ꯆꯠꯂꯤ꯫ ꯉꯁꯤꯁꯨ ꯃꯈꯣꯏ ꯅꯨꯄꯥ ꯃꯆꯥ ꯑꯍꯨꯝ ꯅꯨꯃꯤꯗꯥꯡ ꯑꯊꯦꯡꯕꯗꯨꯗ ꯂꯝꯕꯤꯗ ꯂꯥꯛꯑꯝꯃꯤ꯫ ꯌꯨ ꯉꯥꯎꯕꯗꯤ ꯅꯠꯇꯦ, ꯑꯗꯨꯕꯨ ꯆꯨꯔꯨꯞ ꯃꯆꯩ ꯑꯃꯈꯛ ꯃꯈꯣꯏ ꯑꯍꯨꯝ ꯑꯗꯨ ꯃꯨꯟꯅ ꯃꯨꯟꯅꯗꯨꯅ ꯆꯤꯡꯏ꯫ ꯌꯥꯝꯅ ꯐꯪꯖꯗꯕꯒꯤ ꯈꯨꯗꯛꯅꯤ ꯃꯈꯣꯏꯅ ꯊꯛꯂꯤꯕꯗꯨ꯫ ꯆꯠꯂꯤꯕꯗꯨꯁꯨ ꯃꯔꯝ ꯏꯔꯩ ꯂꯩꯅ ꯆꯠꯄ ꯅꯠꯇꯦ, ꯃꯌꯨꯝ ꯂꯩꯕ ꯇꯟꯕꯒꯤ ꯋꯥꯊꯤ ꯁꯨꯕ ꯊꯣꯔꯛꯂꯤꯕꯅꯤ꯫ ꯃꯈꯣꯏ ꯑꯍꯨꯝꯒꯤ ꯃꯤꯡ ꯅꯥꯎꯕ, ꯂꯥꯛꯄ, ꯉꯥꯟꯕ ꯀꯧꯔꯝꯃꯤ꯫ ꯅꯥꯎꯕꯒ ꯉꯥꯟꯕꯒꯗꯤ ꯃꯌꯨꯝ ꯅꯛꯅꯩ, ꯑꯗꯨꯒ ꯂꯥꯛꯄꯗꯤ ꯊꯣꯡꯒꯥꯜ ꯃꯔꯤ ꯃꯉꯥꯗꯤ ꯀꯥꯟꯅꯔꯒ ꯂꯩꯔꯤꯕꯅꯤ꯫ ꯃꯈꯣꯏ ꯑꯍꯨꯝ ꯑꯗꯨ ꯑꯁꯨꯝ ꯂꯥꯛꯄꯅ ꯄꯤꯕꯥ ꯉꯝꯕ ꯍꯣꯏꯒꯤ ꯅꯥꯀꯜꯒꯤ ꯂꯧꯕꯨꯛ ꯃꯌꯥ ꯑꯗꯨ ꯌꯧꯁꯤꯜꯂꯛꯂꯤ꯫ ꯅꯥꯎꯕꯅ ꯍꯥꯏꯔꯛꯏ, "ꯅꯨꯃꯤꯗꯥꯡꯒ ꯑꯣꯏꯔꯦ, ꯂꯧꯕꯨꯛ ꯃꯌꯥꯗꯗꯤ ꯆꯠꯂꯒꯨꯝꯁꯤꯗ꯫" ꯂꯥꯛꯄꯅ, "ꯅꯪꯁꯨ ꯑꯃꯨꯛ ꯍꯧꯔꯛꯂꯕ꯭ꯔꯥ? ꯀꯤꯔꯤꯔꯣ? ꯃꯤꯀꯤ ꯊꯤꯒꯨꯝ ꯇꯧꯔꯛꯀꯅꯨꯀꯣ꯫" ꯅꯥꯎꯕꯅ, "ꯑꯗꯨꯒꯤ ꯋꯥ ꯅꯠꯇꯦꯗ, ꯁꯨꯝ ꯍꯥꯏꯕꯅꯤ꯫" ꯂꯥꯛꯄꯅ, "ꯁ꯭ꯋꯥꯏꯁꯤ ꯅꯠꯇ꯭ꯔꯣ ꯂꯥꯏꯐꯝ ꯀꯜꯂꯤ ꯆꯪꯂꯨꯅꯨ ꯍꯥꯏꯕꯗꯣ? ꯍꯧꯖꯤꯛꯄꯨ ꯀꯥꯏꯗꯒꯤ ꯂꯥꯏꯅꯣ? ꯍꯧꯖꯤꯛꯄꯨ ꯂꯥꯏꯕꯨ ꯂꯩꯔꯤꯕ꯭ꯔꯣ?" ꯉꯥꯟꯕꯅ, "ꯍꯦꯔꯥ, ꯂꯥꯏ ꯇꯤꯟꯒꯤ ꯋꯥꯔꯤ ꯁꯥꯟꯅꯒꯨꯝꯁꯤꯗ, ꯑꯗꯨꯏ ꯁꯔꯨꯛ ꯅꯨꯡꯉꯥꯏꯕ ꯋꯥꯔꯤ ꯁꯥꯁꯤ꯫" ꯂꯥꯛꯄꯅ, "ꯅꯥꯎꯕꯅ ꯍꯧꯗꯣꯔꯛꯄꯅꯤꯗ, ꯑꯩꯅ ꯅꯠꯇꯦ꯫" ꯅꯥꯎꯕꯅ, "ꯌꯥꯔꯦ, ꯅꯣꯏꯁꯨ ꯌꯥꯔꯦꯀꯣ꯫ ꯁꯨꯝ ꯆꯠꯄꯁꯤ ꯋꯥꯔꯤ꯫ ꯑꯩꯈꯣꯏꯒꯤ ꯂꯩꯀꯥꯏꯒꯤ ꯄꯨꯈ꯭ꯔꯤ ꯆꯥꯎ ꯃꯅꯥꯛꯇ ꯐꯝꯂꯒ ꯋꯥꯊꯤ ꯁꯨꯔꯨꯁꯤ꯫" ꯂꯥꯛꯄꯅ, "ꯍꯣꯏꯅꯦ, ꯑꯗꯨꯃꯥꯏꯅ ꯅꯔꯣꯜ ꯁꯦꯡꯂꯕꯗꯤ ꯐꯩꯗꯅ꯫" ꯃꯈꯣꯏ ꯑꯍꯨꯝ ꯑꯗꯨ ꯄꯨꯟꯅ ꯄꯨꯈ꯭ꯔꯤ ꯆꯥꯎꯒꯤ ꯃꯅꯥꯛꯇ ꯂꯥꯛꯏ꯫ ꯄꯨꯈ꯭ꯔꯤ ꯃꯄꯥꯜ ꯌꯧꯕꯒ ꯃꯐꯝ ꯆꯥꯕ ꯌꯦꯡꯗꯨꯅ ꯄꯨꯟꯅ ꯐꯝꯃꯤ꯫ ꯑꯗꯨꯒ ꯋꯥꯔꯤ ꯁꯥꯕ ꯍꯧꯔꯛꯏ꯫ ꯑꯁꯨꯝꯅ ꯋꯥꯔꯤ ꯁꯥꯔꯤꯉꯩ ꯈꯪꯍꯧꯗꯅ ꯄꯨꯈ꯭ꯔꯤ ꯑꯗꯨꯗ ꯆꯕꯨꯛ ꯂꯥꯎꯅ ꯀꯔꯤꯒꯨꯝꯕ ꯑꯃ ꯆꯣꯡꯊꯈꯤꯕꯒꯨꯝ ꯃꯈꯣꯜ ꯑꯃ ꯇꯥꯔꯛꯂꯝꯃꯤ꯫ ꯃꯈꯣꯏ ꯑꯍꯨꯝ ꯑꯗꯨ ꯈꯪꯄ꯭ꯔꯦꯛ ꯈꯪꯅ ꯀꯔꯤꯅꯣ ꯍꯥꯏꯗꯨꯅ ꯌꯦꯡꯏ꯫ ꯄꯨꯔꯅꯤꯃꯥ ꯅꯛꯁꯤꯜꯂꯛꯄꯅ ꯊꯥꯕꯜ ꯑꯗꯨꯁꯨ ꯌꯥꯝꯅ ꯐꯔꯤ꯫ ꯏꯃꯥꯏ ꯑꯗꯨ ꯑꯃꯨꯛ ꯃꯌꯦꯛ ꯁꯦꯡꯅ ꯎꯔꯤꯕꯅꯤ꯫ ꯑꯗꯨꯕꯨ ꯀꯔꯤꯁꯨ ꯏꯁꯤꯡ ꯏꯃꯥꯏ ꯑꯗꯨ ꯂꯦꯡꯕꯗꯤ ꯎꯗꯦ꯫ ꯃꯗꯨ ꯎꯕꯗ ꯇꯥꯈ꯭ꯔꯤꯕ ꯃꯈꯣꯜ ꯑꯗꯨꯒ ꯃꯈꯣꯏ ꯑꯍꯨꯝ ꯑꯗꯨ ꯑꯉꯛꯄ ꯑꯃꯗꯤ ꯐꯥꯎꯔꯤ꯫ ꯅꯥꯎꯕꯅ ꯍꯥꯏꯔꯛꯏ, "ꯑꯁ, ꯀꯔꯤꯅꯣ ꯍꯧꯖꯤꯛꯀꯤꯗꯨꯕꯣ? ꯃꯤ ꯑꯃ ꯆꯣꯡꯊꯈ꯭ꯔꯕꯣꯏ ꯅꯤꯡꯂꯨꯔꯤ꯫" ꯉꯥꯟꯕꯅ, "ꯍꯣꯏꯅꯦ, ꯑꯩꯗꯤ ꯏꯁꯤꯡ ꯑꯁꯤꯁꯨ ꯂꯦꯡꯕ ꯎꯗꯦ꯫ ꯀꯔꯤ ꯑꯣꯏꯔꯤꯕꯖꯥꯠꯅꯣ?" ꯏꯁꯤꯡ ꯑꯗꯨꯗ ꯑꯁꯨꯝ ꯌꯦꯡꯂꯤꯉꯩ ꯃꯤ ꯃꯀꯣꯛ ꯃꯥꯟꯕ ꯑꯃ ꯇꯞꯅ ꯐꯥꯎꯒꯠꯂꯛꯏ꯫ ꯈꯪꯄ꯭ꯔꯦꯛ ꯈꯪꯅ ꯂꯥꯛꯄꯅ, "ꯑꯣꯏꯃꯥ, ꯀꯅꯥꯅꯣꯝ ꯂꯩꯔꯦ!" ꯉꯥꯟꯕꯒ ꯅꯥꯎꯕꯒꯁꯨ ꯉꯛꯅ, "ꯀꯩꯅꯣ ꯇꯧꯔꯤꯗꯨꯅ?" ꯃꯈꯣꯏ ꯑꯅꯤꯗꯤ ꯎꯕ ꯅꯠꯇꯦ, ꯂꯥꯛꯄ ꯈꯛꯇꯅꯤ ꯎꯔꯤꯕꯗꯨ꯫ ꯂꯥꯛꯄ ꯑꯃꯨꯛ ꯄꯨꯈ꯭ꯔꯤ ꯑꯗꯨꯗ ꯌꯦꯡꯂꯨꯕꯗ ꯀꯔꯤꯃꯠꯇ ꯂꯩꯔꯝꯗ꯭ꯔꯤ꯫ ꯂꯥꯛꯄꯅ ꯍꯥꯏꯔꯛꯏ, "ꯍꯧꯖꯤꯛꯇꯅꯤ ꯄꯨꯈ꯭ꯔꯤꯁꯤꯗ ꯃꯤ ꯃꯀꯣꯛ ꯃꯥꯟꯕ ꯑꯃ ꯐꯥꯎꯒꯠꯂꯝꯕꯅꯤ꯫ ꯅꯣꯏ ꯎꯍꯧꯗ꯭ꯔꯣ?" ꯅꯥꯎꯕꯅ, "ꯀꯥꯏꯗꯩ ꯃꯀꯣꯛꯅꯣ? ꯀꯔꯤꯃꯠꯇ ꯎꯗꯦꯗ꯫" ꯉꯥꯟꯕꯅ, "ꯅꯪꯁꯨ ꯑꯌꯥꯕꯤꯅꯤ꯫ ꯚꯥꯞ ꯐꯔꯒ ꯚꯨꯠ ꯊꯣꯛꯏ ꯍꯥꯏꯕꯗꯣ ꯇꯧꯔꯦꯅꯦ ꯍꯥ?" ꯂꯥꯛꯄꯅ, "ꯑꯁ, ꯐꯥꯒꯤ ꯅꯠꯇꯦꯀꯣ꯫" ꯅꯥꯎꯕꯅ, "ꯌꯥꯔꯦ, ꯌꯥꯔꯦ, ꯈꯪꯖꯔꯦ꯫ ꯈꯥꯏꯔꯅꯨ꯫ ꯑꯩꯕꯨ ꯈꯔ ꯀꯤꯒꯜꯂꯤ ꯍꯥꯏꯗꯅ ꯇꯧꯔꯤꯕꯗꯣ ꯈꯪꯂꯦꯀꯣ꯫ ꯄꯛꯇ꯭ꯔꯦ꯫ ꯌꯥꯔꯦ꯫" ꯉꯥꯟꯕꯅ, "ꯀꯥꯟꯅꯗꯦꯗ, ꯌꯨꯝ ꯍꯜꯂꯁꯤ, ꯊꯦꯡꯂꯤ꯫" ꯑꯁꯨꯝꯅ ꯃꯈꯣꯏꯁꯨ ꯃꯌꯨꯝ ꯃꯌꯨꯝꯗ ꯆꯪꯅꯈ꯭ꯔꯤ꯫ ꯂꯥꯛꯄꯗꯤ ꯇꯁꯦꯡꯅ ꯉꯁꯥꯏꯒꯤꯗꯨ ꯎꯕ ꯑꯣꯏꯕꯅ ꯃꯃꯥꯟꯅꯕ ꯑꯅꯤꯅ ꯊꯥꯖꯕꯤꯗꯕꯗꯨꯗ ꯁꯥꯎꯅꯤꯡꯕ ꯑꯃꯗꯤ ꯐꯥꯎꯏ꯫ ꯑꯁꯣꯝꯗꯅ ꯄꯤꯕꯥ ꯉꯝꯕ ꯑꯗꯨꯁꯨ ꯆꯥꯛ ꯇꯣꯛꯂꯕ ꯃꯇꯨꯡ ꯇꯨꯝꯕ ꯆꯪꯂꯛꯇꯨꯅ ꯐꯃꯨꯡ ꯑꯗꯨꯗ ꯑꯁꯨꯝ ꯍꯤꯞꯄꯝꯃꯤ꯫ ꯑꯗꯨꯕꯨ ꯇꯨꯝꯊꯕꯗꯤ ꯌꯥꯗꯦ꯫ ꯀꯗꯣꯝꯗꯒꯤꯅꯣ ꯈꯪꯗꯦ, ꯌꯥꯝꯅ ꯅꯨꯡꯁꯤꯔꯕ ꯕꯥꯁꯤꯒꯤ ꯃꯈꯣꯜ ꯑꯃ ꯍꯥꯟꯅꯒꯨꯝꯅ ꯇꯥꯔꯛꯏ꯫ ꯄꯤꯕꯥ ꯉꯝꯕꯅ ꯄꯤꯛꯂꯤꯉꯩꯗꯗꯤ ꯊꯣꯏꯅꯨꯒ ꯆꯥꯎꯔꯦꯜꯒꯅ ꯑꯗꯨꯝ ꯇꯥꯔꯝꯕꯅꯤ ꯕꯥꯁꯤ ꯃꯈꯣꯜ ꯑꯗꯣ꯫ ꯑꯗꯨꯕꯨ ꯍꯧꯖꯤꯛꯇꯤ ꯄꯤꯕꯥ ꯉꯝꯕ ꯈꯛꯇ ꯇꯥꯔꯤ꯫ ꯃꯔꯛ ꯃꯔꯛꯇ ꯊꯥ ꯈꯔ ꯈꯔ ꯀꯥꯟꯅꯔꯒ ꯆꯥꯎꯔꯦꯜ ꯍꯣꯏꯅ ꯇꯥꯕ ꯅꯠꯇꯅ ꯇꯣꯏꯅꯗꯤ ꯇꯥꯈꯤꯗ꯭ꯔꯤ꯫ ꯄꯤꯕꯥ ꯉꯝꯕꯗꯤ ꯑꯗꯨꯃꯛ ꯇꯣꯏꯅ ꯇꯥꯔꯤꯕꯅꯤ ꯍꯟꯗꯛ ꯃꯔꯛ ꯕꯥꯁꯤꯒꯤ ꯃꯈꯣꯜ ꯑꯗꯣ꯫ ꯕꯥꯁꯤ ꯃꯈꯣꯜ ꯑꯗꯨ ꯇꯥꯕꯗ ꯃꯁꯥꯗꯨ ꯂꯩꯇꯥꯐꯝ ꯈꯪꯗꯦ꯫ ꯀꯔꯤꯅꯣ ꯍꯥꯏꯗꯅ ꯈꯪꯅꯤꯡꯕ ꯑꯃꯁꯨ ꯃꯁꯥꯗ ꯐꯥꯎꯏ꯫ ꯑꯗꯨꯕꯨ ꯃꯈꯣꯏꯒꯤ ꯃꯈꯥ ꯊꯪꯕ ꯂꯩꯄꯨꯡ ꯑꯁꯤ ꯂꯥꯏꯐꯝ ꯀꯟꯕꯅꯤ꯫ ꯃꯔꯛ ꯃꯔꯛꯇ ꯕꯥꯁꯤ ꯍꯦꯛ ꯈꯣꯡꯂꯛꯄꯅꯤ, ꯃꯌꯥꯝꯅ ꯍꯥꯏꯅꯔꯤꯕꯅꯤ꯫ ꯑꯗꯨꯒ ꯃꯃꯥ ꯃꯄꯥ ꯑꯣꯏꯔꯤꯕ ꯆꯥꯎꯔꯦꯜꯒ ꯊꯣꯏꯅꯨꯒꯅꯁꯨ ꯇꯠꯇꯅ ꯍꯥꯏ꯫ ꯕꯥꯁꯤ ꯃꯈꯣꯜ ꯑꯗꯨꯅ ꯂꯦꯞꯇꯅ ꯇꯥꯔꯛꯂꯕꯗ ꯄꯤꯕꯥ ꯉꯝꯕꯗꯨ ꯀꯔꯤ ꯇꯧꯒꯗꯕꯅꯣ ꯍꯥꯏꯕꯗꯨ ꯈꯟꯐꯝ ꯈꯪꯗ꯭ꯔꯤ꯫ ꯇꯨꯝꯕꯗꯨꯁꯨ ꯌꯥꯗ꯭ꯔꯤ꯫ ꯕꯥꯁꯤ ꯃꯈꯣꯜ ꯑꯗꯨꯅ ꯃꯥꯕꯨ ꯂꯥꯛꯂꯣ ꯍꯥꯏꯅ ꯀꯧꯕꯒꯨꯝ ꯃꯁꯥꯗ ꯐꯥꯎꯔꯛꯏ꯫ ꯉꯁꯤꯒꯤ ꯅꯨꯃꯤꯠꯁꯤꯗꯤ ꯁꯤꯔꯒ ꯁꯤ, ꯆꯪꯂꯒ ꯆꯪ, ꯀꯔꯤꯅꯣ ꯍꯥꯏꯕꯗꯨꯗꯤ ꯈꯪꯂꯒꯦ ꯃꯇꯥꯒꯨꯝ ꯃꯈꯨꯠ ꯑꯗꯨꯗ ꯇꯣꯔꯆ ꯑꯃ ꯄꯥꯏ, ꯃꯄꯥꯜꯗ ꯇꯞꯅ ꯊꯣꯛꯂꯛꯏ꯫ ꯃꯥꯡꯒꯣꯜ ꯐꯥꯎꯕꯗꯤ ꯕꯥꯁꯤꯒꯤ ꯃꯈꯣꯜ ꯑꯗꯨ ꯑꯗꯨꯝ ꯇꯥꯔꯝꯃꯤ꯫ ꯑꯗꯨꯕꯨ ꯁꯨꯃꯥꯡ ꯍꯦꯛ ꯀꯨꯝꯊꯔꯛꯄꯗ ꯆꯞ ꯂꯦꯞꯈ꯭ꯔꯤ꯫ ꯄꯤꯕꯥ ꯉꯝꯕꯁꯨ ꯌꯥꯝꯅ ꯉꯛꯅ ꯕꯥꯁꯤꯒꯤ ꯃꯈꯣꯜ ꯑꯗꯨ ꯑꯃꯨꯛ ꯇꯥꯔꯛꯄ꯭ꯔꯥ ꯍꯥꯏꯗꯅ ꯃꯅꯥ ꯑꯗꯨ ꯊꯥꯡꯒꯠꯇꯨꯅ ꯂꯥꯛꯁꯤꯟꯅ ꯇꯥꯖꯔꯤ꯫ ꯑꯗꯨꯕꯨ ꯑꯗꯨꯃꯛ ꯇꯨꯃꯤꯟꯅ ꯂꯩꯈ꯭ꯔꯤ꯫ ꯀꯔꯤꯁꯨ ꯇꯥꯔꯛꯈꯤꯗ꯭ꯔꯕꯗ ꯄꯤꯕꯥ ꯉꯝꯕꯁꯨ ꯏꯃꯨꯡꯗ ꯆꯪꯂꯒꯦ ꯍꯥꯏꯗꯨꯅ ꯃꯥꯡꯒꯣꯜ ꯀꯥꯈꯠꯀꯦ ꯇꯧꯕꯒ ꯇꯨꯡꯂꯣꯝꯗ ꯃꯤ ꯑꯃ ꯆꯦꯟꯈꯤꯕꯒꯨꯝ ꯁꯥꯎꯟ ꯐꯪꯉꯝꯃꯤ꯫ ꯀꯔꯤꯅꯣ ꯈꯟꯅ ꯐꯠ ꯑꯣꯟꯊꯣꯔꯛꯏ꯫ ꯑꯗꯨꯕꯨ ꯀꯅꯥꯁꯨ ꯂꯩꯕ ꯎꯗꯦ꯫ ꯇꯟꯖꯥꯗꯨꯗ ꯄꯤꯕꯥ ꯉꯝꯕꯒꯤ ꯑꯣꯏ ꯊꯪꯕ ꯈꯨꯗꯥꯡꯗ ꯊꯨꯡꯂꯤꯕ ꯈꯨꯠꯁꯥ ꯃꯃꯤꯒꯤ ꯆꯥ ꯑꯗꯨ ꯐꯣꯡ ꯐꯣꯡ ꯁꯥꯕꯒꯨꯝ ꯐꯥꯎꯔꯛꯏ꯫ ꯏꯔꯨꯝ ꯂꯨꯝꯊꯕꯒꯨꯝꯅꯁꯨ ꯇꯧꯔꯛꯏ꯫ ꯃꯍꯥꯛꯀꯤ ꯃꯁꯥ ꯑꯗꯨ ꯑꯁꯨꯝ ꯑꯁꯨꯝ ꯆꯤꯡꯕꯒꯨꯝꯅꯁꯨ ꯇꯧꯔꯛꯂꯤꯕ ꯄꯤꯕꯥ ꯉꯝꯕ ꯑꯗꯨꯗꯤ ꯄꯨꯡꯉꯛ ꯉꯛꯂꯤ꯫ ꯇꯧꯔꯤꯕ ꯃꯇꯧ ꯑꯗꯨ ꯀꯔꯤꯅꯣ ꯍꯥꯏꯕꯗꯨ ꯃꯁꯥꯗꯨ ꯒ꯭ꯌꯥꯟ ꯇꯥꯖꯗꯦ꯫ ꯋꯥꯈꯜꯅ ꯏꯃꯨꯡꯗ ꯆꯪꯂꯒꯦ ꯈꯜꯂꯕꯁꯨ ꯃꯁꯥ ꯑꯗꯨꯗꯤ ꯂꯦꯡꯕ ꯉꯝꯗ꯭ꯔꯤ꯫ ꯈꯪꯍꯧꯗꯅ ꯃꯥꯒꯤ ꯂꯦꯡꯖꯨꯝ ꯑꯗꯨꯗ ꯈꯨꯠ ꯑꯃꯅ ꯇꯥꯞ ꯄꯥꯏꯔꯛꯏ꯫ ꯆꯥꯎꯔꯦꯜꯅ, "ꯏꯕꯨꯡꯉꯣ꯫" ꯄꯤꯕꯥ ꯉꯝꯕꯗꯨ ꯈꯪꯄ꯭ꯔꯦꯛ ꯈꯪꯅ, "ꯍꯥ? ꯍꯥꯎ, ꯕꯕꯥ?" ꯆꯥꯎꯔꯦꯜꯅ ꯀꯧꯔꯛꯂꯕꯗ ꯏꯔꯨꯝ ꯂꯨꯝꯊꯔꯝꯕ ꯃꯁꯥꯗꯨ ꯈꯪꯌꯥꯡ ꯌꯥꯡꯕꯒꯨꯝ ꯐꯥꯎꯔꯛꯏ꯫ ꯆꯥꯎꯔꯦꯜꯅ, "ꯀꯔꯤꯅꯣ? ꯏꯄꯥꯅ ꯀꯧ ꯐꯥꯎꯕ ꯈꯨꯝꯗꯈꯩ ꯑꯊꯦꯡꯕꯁꯤꯗ ꯃꯄꯥꯜꯗ ꯂꯦꯞꯂꯤꯕꯁꯤꯕꯨ ꯀꯩꯗꯧꯔꯦ?" ꯄꯤꯕꯥ ꯉꯝꯕꯅ, "ꯀꯩꯁꯨ ꯇꯧꯗꯦꯗ, ꯕꯕꯥ꯫ ꯁꯨꯝ ꯋꯥ ꯃꯈꯥ ꯇꯥꯗꯦ꯫ ꯆꯥꯎꯔꯦꯜꯅ, "ꯌꯥꯔꯦ, ꯌꯥꯔꯦ, ꯆꯪꯉꯁꯤ꯫ ꯅꯃꯥꯅ ꯈꯪꯂꯕꯗꯤ ꯑꯃꯨꯛ ꯄꯥꯈꯠꯈꯤꯅꯤ꯫" ꯄꯤꯕꯥ ꯉꯝꯕꯅ, "ꯍꯣꯏ ꯕꯕꯥ꯫" ꯑꯁꯤ ꯍꯥꯏꯗꯨꯅ ꯃꯄꯥ ꯃꯆꯥ ꯑꯅꯤ ꯑꯗꯨ ꯏꯃꯨꯡꯗ ꯆꯪꯃꯤꯟꯅꯔꯛꯂꯤ꯫ ꯄꯤꯕꯥ ꯉꯝꯕꯁꯨ ꯃꯥꯒꯤ ꯀꯥꯗ ꯆꯪꯂꯛꯇꯨꯅ ꯑꯁꯨꯝ ꯋꯥꯈꯜ ꯇꯧꯏ꯫ ꯃꯥꯅ ꯉꯁꯥꯏ ꯇꯧꯈ꯭ꯔꯤꯕ ꯑꯗꯨ ꯀꯔꯤꯅꯣ ꯍꯥꯏꯗꯨꯅ꯫ ꯑꯗꯨꯕꯨ ꯑꯗꯨꯃꯛ ꯆꯃꯝꯅꯩ꯫ ꯒ꯭ꯌꯥꯟ ꯇꯥꯕꯗꯤ ꯉꯝꯖꯗ꯭ꯔꯤ꯫ ꯈꯨꯗꯥꯡ ꯑꯗꯨ ꯊꯥꯡꯒꯠꯇꯨꯅ ꯌꯦꯡꯂꯨꯕꯗ ꯍꯦꯟꯅ ꯏꯉꯥꯡ ꯉꯥꯡꯁꯤꯜꯂꯝꯃꯤ ꯃꯍꯥꯛꯀꯤ ꯊꯨꯡꯂꯤꯕ ꯆꯥ ꯑꯗꯨ꯫ ꯑꯗꯨ ꯎꯕꯗ ꯄꯥꯈꯠꯆꯩ, ꯉꯛꯄꯁꯨ ꯐꯥꯎꯏ꯫ ꯋꯥꯈꯜꯗꯗꯤ ꯆꯤꯡꯅꯕ ꯑꯃꯒ ꯂꯣꯏꯅꯅ ꯈꯟꯖꯔꯤ, "ꯀꯔꯤꯅꯣ? ꯃꯤ ꯈ꯭ꯋꯥꯏꯗꯧꯅ ꯆꯥ ꯊꯨꯡꯕꯁꯨ ꯃꯥꯟꯅꯗꯦ꯫ ꯃꯤ ꯑꯃꯅ ꯈꯨꯗꯥꯡꯗ ꯄꯥꯏꯁꯤꯟꯈꯤꯕꯒꯤ ꯃꯃꯤꯅꯤ꯫ ꯁꯤꯒꯤ ꯆꯥ ꯈꯨꯊꯨꯡ ꯑꯁꯤꯗꯤ ꯑꯩꯈꯛ ꯑꯣꯏꯔꯝꯅꯤ ꯃꯥꯂꯦꯝꯁꯤꯗ꯫" ꯑꯁꯨꯝꯅ ꯉꯥꯏꯍꯥꯛꯀꯤ ꯃꯇꯨꯡ ꯄꯤꯕꯥ ꯉꯝꯕꯗꯨꯁꯨ ꯏꯁꯤ ꯁꯤꯀꯩ ꯇꯨꯝꯊꯈ꯭ꯔꯤ꯫ ꯑꯍꯥꯡꯕ ꯂꯝꯍꯥꯡ ꯑꯃꯅꯤ꯫ ꯂꯩꯃꯥꯏ ꯄꯨꯝꯕ ꯊꯨꯡꯅꯕ ꯊꯝꯕꯥꯜ ꯂꯩꯅꯥꯇꯅ ꯄꯤꯛ ꯊꯜꯂꯤ꯫ ꯂꯩꯕꯥꯛ ꯂꯩꯆꯦꯠ ꯑꯃꯠꯇ ꯎꯕ ꯐꯪꯗꯦ꯫ ꯃꯐꯝ ꯑꯗꯨ ꯏꯍꯥꯡ ꯍꯥꯡꯏ꯫ ꯎ ꯋꯥ ꯌꯨꯝ ꯀꯩꯗꯤ ꯂꯥꯏꯔꯗꯅ ꯇꯨꯃꯤꯠ ꯐꯥꯎꯕ ꯄꯥꯏꯕ ꯎꯗꯦ꯫ ꯅꯨꯃꯤꯠ ꯊꯣꯛꯄꯁꯨ ꯎꯗꯅ ꯃꯐꯝ ꯑꯗꯨ ꯃꯁꯦꯛ ꯃꯉꯥꯜ ꯅꯥꯏꯅ ꯄꯨꯡꯉꯥꯟ ꯉꯥꯜꯂꯤ꯫ ꯅꯨꯃꯤꯠꯀꯤ ꯃꯉꯥꯜꯅ ꯉꯥꯟꯕꯃꯛꯁꯨ ꯅꯠꯇꯦ, ꯊꯥꯕꯜꯒꯤ ꯃꯉꯥꯜꯅ ꯉꯥꯟꯕꯁꯨ ꯅꯠꯇꯦ, ꯇꯣꯉꯥꯟꯕ ꯃꯁꯦꯛ ꯃꯉꯥꯜꯅꯤ ꯉꯥꯜꯂꯤꯕꯗꯣ꯫ ꯃꯆꯤ ꯃꯆꯤꯗꯁꯨ ꯂꯩꯆꯤꯜ ꯊꯥꯕꯒꯨꯝꯅꯁꯨ ꯎꯔꯤ꯫ ꯄꯤꯕꯥ ꯉꯝꯕ ꯃꯆꯤ ꯑꯃꯗ ꯐꯝꯗꯨꯅ ꯃꯐꯝꯗꯨꯒꯤ ꯐꯖꯕꯗꯨ ꯃꯤꯠꯀꯨꯞꯇꯈꯛ ꯌꯦꯡꯂꯤ꯫ ꯃꯅꯥꯛꯇ ꯅꯨꯄꯤ ꯑꯃꯁꯨ ꯇꯨꯡ ꯑꯣꯟꯊꯣꯛꯇꯨꯅ ꯐꯝꯃꯤ꯫ ꯅꯨꯄꯤ ꯑꯗꯨ ꯃꯁꯝ ꯃꯅꯥ ꯏꯁꯥꯡ ꯁꯥꯡꯏ꯫ ꯁꯦꯠꯂꯤꯕ ꯐꯤꯖꯣꯜ ꯑꯗꯨꯁꯨ ꯊꯝꯕꯥꯜ ꯂꯩꯅꯥ ꯃꯆꯨ ꯑꯗꯨꯒ ꯀꯔꯤꯁꯨ ꯈꯦꯠꯅꯗꯅ ꯁꯦꯠꯂꯤ꯫ ꯑꯗꯨꯒ ꯃꯈꯨꯠꯇ ꯕꯥꯁꯤ ꯑꯃꯁꯨ ꯄꯥꯏꯔꯤ꯫ ꯄꯤꯕꯥ ꯉꯝꯕꯅ ꯅꯨꯄꯤ ꯑꯗꯨ ꯌꯦꯡꯗꯨꯅ ꯋꯥ ꯍꯪꯉꯛꯏ, "ꯅꯪ ꯀꯅꯥꯅꯣ? ꯑꯩꯅ ꯂꯩꯔꯤꯕꯁꯤꯅ ꯀꯗꯥꯏꯗꯅꯣ? ꯑꯩꯕꯨ ꯃꯐꯝ ꯑꯁꯤꯗ ꯀꯔꯝꯅ ꯂꯥꯛꯈꯤꯕꯅꯣ? ꯑꯩꯒꯤ ꯌꯨꯝꯅ ꯀꯌꯥꯝ ꯇꯝꯍꯧꯔꯒꯦ?" ꯅꯨꯄꯤ ꯑꯗꯨ ꯀꯔꯤꯁꯨ ꯈꯨꯝꯗꯦ, ꯇꯨꯃꯤꯟꯅ ꯐꯝꯃꯤ꯫ ꯄꯤꯕꯥ ꯉꯝꯕꯗꯤ ꯅꯨꯄꯤ ꯑꯗꯨ ꯃꯁꯛ ꯎꯕ ꯅꯠꯇꯦ꯫ ꯇꯨꯡ ꯑꯣꯟꯊꯣꯛꯇꯨꯅ ꯐꯝꯕ ꯑꯣꯏꯕꯅ ꯄꯤꯕꯥ ꯉꯝꯕꯅ ꯑꯃꯨꯛ ꯍꯥꯏꯔꯛꯏ, "ꯈꯨꯝꯃꯨ, ꯀꯔꯤꯒꯤ ꯇꯨꯃꯤꯟꯅ ꯂꯩꯔꯤꯕꯅꯣ? ꯑꯩꯅ ꯂꯩꯔꯤꯕꯁꯤ ꯀꯗꯥꯏꯗꯅꯣ?" ꯅꯨꯄꯤ ꯑꯗꯨꯅ ꯇꯞꯅ, "ꯃꯐꯝ ꯑꯁꯤ ꯑꯩꯒꯤ ꯁꯥꯟꯅꯐꯝꯅꯤ꯫ ꯑꯩꯈꯣꯏ ꯑꯅꯤ ꯁꯥꯟꯅꯃꯤꯟꯅꯁꯤ ꯍꯥꯏꯗꯅ ꯀꯧꯕꯅꯤ꯫ ꯃꯐꯝ ꯑꯁꯤꯅꯤ ꯁꯤꯡꯅꯨꯔꯩ ꯄꯥꯠ ꯍꯥꯏꯕꯗꯣ꯫ ꯄꯔꯩꯍꯟꯕꯤꯒꯤ ꯄꯥꯠ꯫ ꯏꯕꯥꯅꯤꯅ ꯂꯩꯔꯤꯕꯁꯤ ꯄꯥꯠꯌꯥꯏꯅꯤ꯫" ꯄꯥꯠ ꯃꯌꯥꯏꯅꯤ ꯍꯥꯏꯔꯛꯄꯗꯨꯗ ꯄꯥꯈꯠꯅ ꯐꯨꯛ ꯍꯧꯒꯠꯂꯤ꯫ ꯀꯣꯏꯌꯦꯡ ꯌꯦꯡꯉꯤ꯫ ꯑꯗꯨꯕꯨ ꯏꯁꯤꯡ ꯏꯔꯤꯛ ꯑꯃ ꯐꯥꯎꯕ ꯎꯕ ꯐꯪꯗꯦ꯫ ꯂꯩꯃꯥꯏ ꯁꯤꯟꯕ ꯊꯨꯡꯂꯤꯕ ꯊꯝꯕꯥꯜ ꯂꯩꯅꯥ ꯑꯗꯨ ꯈꯛꯇꯅꯤ ꯎꯔꯤꯕꯗꯣ꯫ ꯑꯃꯨꯛꯁꯨ ꯃꯊꯟꯗ ꯃꯈꯣꯡ ꯑꯗꯨꯗ ꯌꯦꯡꯊꯩ꯫ ꯏꯁꯤꯡ ꯏꯃꯥꯏꯗꯕꯨ ꯀꯔꯝꯅ ꯂꯩꯔꯨꯒꯅꯤ? ꯃꯁꯥꯅ ꯈꯟꯖꯩ꯫ ꯑꯃꯨꯛ ꯐꯝꯊꯗꯨꯅ ꯊꯝꯕꯥꯜ ꯂꯩꯅꯥꯁꯤꯡ ꯑꯗꯨ ꯃꯈꯨꯠ ꯑꯗꯨꯅ ꯍꯥꯏꯗꯣꯛꯇꯨꯅ ꯌꯦꯡꯖꯔꯤ꯫ ꯅꯨꯄꯤ ꯑꯗꯨꯅ ꯍꯥꯏꯕ ꯑꯗꯨꯃꯛ ꯑꯣꯏꯔꯝꯂꯤ꯫ ꯂꯩꯅꯥꯁꯤꯡ ꯑꯗꯨ ꯍꯥꯏꯗꯣꯛꯄꯒ ꯏꯁꯤꯡꯅꯤ ꯂꯩꯔꯤꯕ꯫ ꯂꯩꯅꯥꯁꯤꯡ ꯑꯗꯨ ꯍꯦꯛ ꯍꯥꯏꯗꯣꯛꯂꯨꯕꯒ ꯄꯤꯕꯥ ꯉꯝꯕ ꯑꯗꯨ ꯏꯁꯤꯡ ꯃꯅꯨꯡ ꯑꯗꯨꯗ ꯄꯨꯂꯞ ꯇꯥꯁꯤꯟꯈ꯭ꯔꯦ꯫ ꯄꯤꯕꯥ ꯉꯝꯕ ꯑꯗꯨ ꯇꯨꯝꯂꯝꯕꯗꯒꯤ ꯐꯤꯡꯅ ꯐꯨꯛ ꯂꯥꯎꯅ ꯍꯧꯒꯠꯂꯛꯏ꯫ "ꯑꯁ, ꯀꯔꯤꯅꯣ ꯑꯩꯒꯤ ꯍꯧꯖꯤꯛꯀꯤ ꯃꯪ ꯑꯗꯨꯕꯨ?" ꯑꯁꯤ ꯍꯥꯏꯗꯨꯅ ꯁꯣꯔ ꯁꯥꯡꯅ ꯍꯣꯟꯗꯣꯛꯏ꯫ ꯅꯨꯃꯤꯠ ꯑꯗꯨꯒꯤ ꯅꯣꯡꯉꯥꯟꯕꯒ ꯄꯤꯕꯥ ꯉꯝꯕꯗꯨ ꯊꯕꯛ ꯆꯠꯂꯨꯒꯦ ꯍꯥꯏꯗꯅ ꯊꯣꯔꯛꯏ꯫ ꯂꯝꯕꯤꯗ ꯃꯥꯏꯕ ꯇꯣꯃꯥꯜꯒ ꯊꯦꯡꯅꯗꯨꯅ ꯇꯣꯃꯥꯜꯅ, "ꯏꯕꯨꯡꯉꯣ, ꯅꯪꯕꯨ ꯈꯨꯟꯈꯥꯒꯤ ꯆꯥꯎꯔꯦꯜꯒꯤ ꯃꯆꯥꯅꯨꯄꯥꯗꯨ ꯅꯠꯇ꯭ꯔꯅꯦ?" ꯄꯤꯕꯥ ꯉꯝꯕꯅ, "ꯍꯣꯏ, ꯃꯥꯅꯤ꯫" ꯇꯣꯃꯥꯜꯅ, "ꯅꯪ ꯆꯦꯛꯁꯤꯜꯂꯨꯀꯣ, ꯑꯃꯝ ꯑꯊꯦꯡꯗ ꯃꯄꯥꯜ ꯊꯣꯛꯀꯅꯨꯀꯣ꯫ ꯇꯨꯝꯕꯗ ꯂꯥꯏꯅꯤꯡꯊꯧ ꯂꯥꯏꯔꯦꯝꯕꯤ ꯑꯗꯨ ꯈꯨꯔꯨꯝꯂꯒ ꯇꯨꯝꯃꯨ꯫" ꯄꯤꯕꯥ ꯉꯝꯕꯗꯤ ꯇꯣꯃꯥꯜꯒꯤ ꯋꯥꯗꯨ ꯇꯥꯕꯗ ꯏꯉꯛ ꯉꯛꯏ꯫ ꯑꯗꯨꯕꯨ ꯇꯣꯃꯥꯜꯗꯤ ꯃꯥꯏꯕ ꯑꯣꯏꯕꯅ ꯄꯤꯕꯥ ꯉꯝꯕꯒ ꯊꯩꯅꯕꯗ ꯁꯥꯎꯝ ꯐꯪꯕꯅꯤ꯫ ꯃꯇꯝꯗꯤ ꯑꯗꯨꯃꯛ ꯍꯧꯖꯤꯟꯈꯤꯕꯅ ꯍꯞꯇꯥ ꯑꯃꯒꯤ ꯃꯇꯨꯡꯅꯤ꯫ ꯅꯣꯡꯃꯒꯤ ꯑꯌꯨꯛ ꯑꯉꯟꯕꯗ ꯄꯤꯕꯥ ꯉꯝꯕ ꯈꯣꯏꯒꯤ ꯂꯩꯀꯥꯏ ꯑꯗꯨ ꯃꯤ ꯌꯥꯝꯅ ꯂꯥꯡꯅꯩ꯫ ꯄꯤꯕꯥ ꯉꯝꯕꯅ ꯇꯨꯝꯕ ꯍꯧꯒꯠꯂꯛꯄꯗ ꯊꯣꯏꯅꯨ ꯑꯗꯨꯁꯨ ꯊꯣꯡꯒꯥꯜꯂꯣꯝꯗꯒꯤ ꯆꯪꯂꯛꯏ꯫ ꯄꯤꯕꯥ ꯉꯝꯕꯅ, "ꯏꯃꯥ, ꯀꯥꯏ ꯆꯠꯂꯣꯏꯅꯣ ꯑꯌꯨꯛꯁꯤꯗꯕꯣ?" ꯊꯣꯏꯅꯨꯅ, "ꯑꯣ, ꯌꯦꯡꯈꯣꯡꯒꯤ ꯇꯥꯗ ꯀꯨꯃꯥꯔꯗꯣ ꯄꯨꯈ꯭ꯔꯤ ꯆꯥꯎꯗ ꯇꯥꯁꯤꯜꯂꯒ ꯂꯩꯇ꯭ꯔꯦ ꯍꯥꯏꯌꯦ꯫ ꯃꯌꯥꯝꯅ ꯂꯥꯡꯂꯤꯕꯁꯤ ꯅꯪꯗꯤ ꯇꯥꯔꯝꯂꯣꯏꯅꯤꯀꯣ?" ꯄꯤꯕꯥ ꯉꯝꯕꯅ, "ꯍꯥ? ꯀꯀꯥ ꯀꯨꯃꯥꯔꯕꯣ?" ꯊꯣꯏꯅꯨꯁꯨ ꯃꯆꯤꯜꯗ ꯀꯔꯤ ꯀꯔꯤꯅꯣ ꯈꯔ ꯉꯥꯡꯂꯝꯂꯒ ꯏꯃꯨꯡꯗ ꯆꯪꯈ꯭ꯔꯦ꯫ ꯄꯤꯕꯥ ꯉꯝꯕꯁꯨ ꯄꯨꯈ꯭ꯔꯤ ꯆꯥꯎꯒꯤ ꯃꯅꯥꯛꯇ ꯀꯃꯥꯏꯅ ꯇꯧꯔꯤꯕꯅꯣ ꯍꯥꯏꯕꯗꯨ ꯈꯪꯅꯤꯡꯅ ꯌꯦꯡꯕ ꯂꯥꯛꯑꯝꯃꯤ꯫ ꯑꯁꯤꯕ ꯍꯛꯆꯥꯡ ꯑꯗꯨ ꯏꯁꯤꯡꯗꯒꯤ ꯂꯧꯈꯠꯂꯝꯂꯤ꯫ ꯃꯥꯒꯤ ꯅꯨꯄꯤ ꯑꯉꯥꯡꯁꯤꯡ ꯑꯗꯨꯅ ꯀꯥꯎ ꯀꯥꯎꯗꯨꯅ ꯀꯞꯄꯒ ꯂꯩꯔꯝꯃꯤ꯫ ꯃꯗꯨ ꯎꯕꯗ ꯄꯤꯕꯥ ꯉꯝꯕ ꯑꯗꯨ ꯅꯨꯡꯉꯥꯏꯇꯕ ꯐꯥꯎꯏ꯫ ꯂꯩꯀꯥꯏꯒꯤ ꯑꯍꯜ ꯂꯃꯟ ꯈꯔ ꯑꯃꯅ ꯑꯁꯤꯕ ꯑꯗꯨ ꯄꯣꯠꯂꯣꯏꯈ꯭ꯔꯤ꯫ ꯄꯤꯕꯥꯉꯥꯟꯕꯁꯨ ꯄꯣꯠꯂꯣꯏꯕ ꯑꯗꯨ ꯂꯣꯏꯕ ꯐꯥꯎꯕ ꯌꯥꯎꯔꯝꯂꯒ ꯃꯌꯨꯝꯗ ꯍꯜꯂꯛꯏ꯫ ꯑꯁꯨꯝꯅ ꯅꯣꯡ ꯅꯤꯅꯤ ꯍꯧꯈ꯭ꯔꯕ ꯃꯇꯨꯡ ꯄꯤꯕꯥꯉꯥꯟꯕꯗꯨ ꯁꯨꯃꯥꯡꯗ ꯁꯤꯡ ꯈꯥꯏꯔꯤꯉꯩ ꯃꯇꯝꯗ ꯅꯨꯄꯤ ꯑꯃ ꯀꯞꯄꯒꯤ ꯃꯈꯣꯜ ꯑꯃ ꯇꯥꯔꯛꯑꯝꯃꯤ꯫ ꯄꯤꯕꯥꯉꯥꯟꯕ ꯁꯤꯡ ꯈꯥꯏꯕꯗꯨ ꯆꯞ ꯂꯦꯞꯇꯨꯅ ꯉꯥꯏꯍꯥꯛ ꯇꯨꯃꯤꯟꯅ ꯂꯩ꯫ ꯆꯥꯎꯔꯦꯜꯅ ꯊꯕꯛ ꯆꯠꯈꯤꯕ ꯑꯗꯨꯒ ꯊꯣꯏꯅꯨꯅ ꯀꯩꯊꯦꯜ ꯊꯣꯛꯈꯤꯕ ꯑꯣꯏꯕꯅ ꯃꯊꯟꯗ ꯂꯩꯕ ꯃꯇꯝ ꯑꯁꯤꯗ ꯄꯤꯕꯥꯉꯥꯟꯕꯅ ꯈꯣꯟꯖꯦꯜ ꯑꯗꯨꯒꯤ ꯃꯥꯏꯀꯩ ꯇꯝꯂꯛꯑꯝꯃꯤ꯫ ꯍꯧꯖꯤꯛꯇꯤ ꯄꯤꯕꯥꯗꯨ ꯎꯔꯤ꯫ ꯃꯈꯣꯏꯒꯤ ꯌꯨꯝꯒꯤ ꯅꯥꯀꯜꯗ ꯂꯩꯔꯤꯕ ꯂꯩꯄꯨꯡ ꯑꯗꯨꯗ ꯅꯨꯄꯤ ꯑꯃ ꯐꯝꯗꯨꯅ ꯂꯩꯔꯤꯕꯗꯨ, ꯃꯃꯥꯏ ꯅꯣꯟꯊꯗꯨꯅ ꯀꯞꯆꯔꯤꯕꯗꯨ꯫ ꯃꯗꯨ ꯎꯕꯗ ꯄꯤꯕꯥꯗꯤ ꯁ꯭ꯋꯥꯏ ꯂꯥꯎꯈ꯭ꯔꯤ꯫ ꯂꯥꯏꯐꯝ ꯀꯟꯕ ꯃꯐꯝ ꯑꯗꯨꯗ ꯅꯨꯄꯤ ꯑꯁꯤꯅ ꯀꯔꯝꯅ ꯆꯪꯂꯤꯕ ꯈꯟ ꯑꯁꯨꯝꯅ ꯍꯥꯏꯔꯛꯏ, "ꯏꯆꯟ ꯀꯧꯒꯗ꯭ꯔꯥ? ꯏꯆꯦ ꯀꯧꯒꯗ꯭ꯔꯥ? ꯀꯔꯤꯒꯤꯅꯣ ꯃꯐꯝ ꯑꯗꯨꯗ ꯆꯪꯂꯒ ꯀꯞꯂꯤꯕꯅꯣ? ꯁꯣꯏꯗꯅ ꯈꯨꯗꯣꯡꯊꯤꯕ ꯊꯣꯛꯄ ꯇꯥꯔꯤ꯫ ꯊꯣꯔꯛꯂꯣ꯫" ꯄꯤꯕꯥꯉꯥꯟꯕꯅꯗꯤ ꯅꯨꯄꯤ ꯑꯗꯨ ꯇꯥꯏꯕꯪ ꯃꯤꯅꯤ ꯈꯟꯕꯅꯤ, ꯑꯗꯨꯕꯨ ꯅꯨꯄꯤ ꯑꯗꯨꯗꯤ ꯇꯥꯏꯕꯪ ꯃꯤ ꯅꯠꯇꯕꯅ ꯀꯔꯤꯁꯨ ꯈꯨꯝꯂꯛꯇꯦ꯫ ꯄꯤꯕꯥꯉꯥꯟꯕꯅ ꯅꯨꯄꯤ ꯑꯗꯨꯕꯨ ꯊꯣꯔꯛꯅꯕ ꯐꯅ ꯀꯟꯅ ꯍꯥꯏꯕꯅꯤ, ꯑꯗꯨꯕꯨ ꯀꯔꯤꯁꯨ ꯈꯨꯝꯂꯛꯈꯤꯗ꯭ꯔꯤ꯫ ꯄꯤꯕꯥꯉꯥꯟꯕꯒꯤ ꯃꯃꯥ ꯊꯣꯏꯅꯨ ꯑꯗꯨꯁꯨ ꯀꯩꯊꯦꯜꯗꯒꯤ ꯍꯜꯂꯛꯇꯨꯅ ꯃꯆꯥꯕꯨ ꯀꯧꯔꯛꯏ꯫ ꯊꯣꯏꯅꯨꯅ ꯀꯧꯔꯛꯄ ꯇꯥꯕꯗ ꯄꯤꯕꯥꯉꯥꯟꯕ ꯑꯗꯨ ꯁꯨꯃꯥꯡꯂꯣꯝꯗ ꯐꯠ ꯂꯥꯎꯅ ꯑꯣꯟꯊꯣꯛꯂꯨꯔꯒ ꯑꯃꯨꯛ ꯑꯣꯟꯁꯤꯜꯂꯛꯄꯗꯗꯤ ꯍꯧꯖꯤꯛꯇ ꯂꯩꯔꯝꯕ ꯅꯨꯄꯤ ꯑꯗꯨ ꯂꯩꯔꯝꯗ꯭ꯔꯤ꯫ ꯄꯤꯕꯥꯉꯥꯟꯕ ꯑꯗꯨ ꯏꯉꯛ ꯉꯛꯅ ꯋꯥꯈꯜꯗ ꯈꯜꯂꯤ, "ꯀꯔꯤꯅꯣ ꯍꯧꯖꯤꯛꯇ ꯂꯩꯔꯝꯕꯗꯨꯕꯨ? ꯀꯔꯣꯝ ꯆꯠꯈ꯭ꯔꯕ? ꯑꯩ ꯃꯐꯝ ꯑꯁꯤꯗ ꯀꯨꯏꯅ ꯂꯩꯊꯕ ꯌꯥꯗ꯭ꯔꯤ꯫" ꯑꯁꯤ ꯈꯟꯅ ꯑꯃꯨꯛ ꯄ꯭ꯔꯞ ꯄ꯭ꯔꯞ ꯁꯨꯃꯥꯡ ꯑꯗꯣꯝꯗ ꯂꯥꯛꯂꯤ꯫ ꯊꯣꯏꯅꯨꯅ, "ꯅꯪꯕꯨ ꯀꯔꯣꯝ ꯆꯠꯂꯨꯕꯅꯣ? ꯁꯤꯡꯁꯦ ꯈꯥꯏꯕ ꯂꯣꯏꯁꯤꯜꯂꯨ, ꯏꯃꯥ ꯆꯥꯛ ꯃꯩ ꯊꯥꯒꯠꯂꯒꯦ꯫" ꯄꯤꯕꯥꯉꯥꯟꯕꯅ, "ꯍꯣꯏ ꯏꯃꯥ꯫" ꯁꯤꯡ ꯈꯥꯏꯕ ꯂꯣꯏꯔꯕ ꯃꯇꯨꯡ ꯏꯃꯨꯡꯗ ꯁꯤꯡ ꯑꯗꯨ ꯄꯨꯁꯤꯜꯂꯨꯔꯒ ꯊꯣꯔꯛꯄ ꯃꯇꯝ ꯑꯁꯤꯗ ꯅꯨꯄꯤ ꯑꯃ ꯃꯈꯣꯏꯒꯤ ꯃꯥꯡꯒꯣꯜ ꯗꯥꯔꯤ ꯑꯗꯨꯗ ꯃꯈꯣꯡ ꯌꯥꯟꯊꯗꯨꯅ ꯐꯝꯗꯨꯅ ꯂꯩꯔꯝꯃꯤ꯫ ꯄꯤꯕꯥꯉꯥꯟꯕꯅ, "ꯑꯦ, ꯀꯅꯥ ꯍꯪꯕꯅꯣ?" ꯅꯨꯄꯤ ꯑꯗꯨ ꯃꯃꯥꯏꯗꯤ ꯑꯣꯟꯊꯣꯔꯛꯇꯦ, ꯑꯗꯨꯕꯨ ꯑꯗꯨꯃꯛ ꯈꯨꯝꯃꯛꯏ, "ꯗꯗꯥ, ꯅꯆꯜꯒꯤ ꯃꯇꯦꯡ ꯑꯃꯨꯛꯇ ꯄꯥꯡꯕꯤꯌꯣ꯫" ꯄꯤꯕꯥꯉꯥꯟꯕꯅ, "ꯀꯔꯤ ꯃꯇꯦꯡꯅꯣ? ꯑꯩꯅ ꯉꯝꯕ ꯑꯣꯏꯔꯕꯗꯤ ꯄꯥꯡꯖꯒꯦ꯫ ꯑꯗꯨ ꯏꯆꯜꯗꯤ ꯀꯔꯥꯏꯗꯒꯤ ꯑꯣꯏꯔꯕꯅꯣ? ꯀꯩ ꯃꯤꯡ ꯀꯧꯕꯒꯦ?" ꯅꯨꯄꯤ ꯑꯗꯨꯅ, "ꯍꯣꯔꯦꯟ ꯅꯨꯃꯤꯗꯥꯡ ꯑꯊꯦꯡꯕꯗ ꯃꯤ ꯄꯣꯡ ꯆꯠꯅꯗ꯭ꯔꯕ ꯑꯍꯤꯡꯒꯤ ꯃꯇꯝꯗ ꯅꯆꯜꯅ ꯄꯨꯈ꯭ꯔꯤ ꯆꯧ ꯃꯄꯥꯜꯗ ꯉꯥꯏꯖꯔꯝꯒꯦ, ꯁꯣꯏꯗꯅ ꯂꯥꯛꯄꯤꯌꯨꯀꯣ꯫" ꯑꯁꯤ ꯍꯥꯏꯔꯝꯂꯒ ꯐꯨꯛ ꯍꯧꯒꯠꯇꯨꯅ ꯊꯣꯡꯒꯥꯜ ꯑꯗꯣꯝꯗ ꯄ꯭ꯔꯞ ꯄ꯭ꯔꯞ ꯊꯣꯛꯈ꯭ꯔꯤ꯫ ꯄꯤꯕꯥꯅ ꯈꯥꯝꯃꯒ ꯑꯃꯠꯇ ꯇꯥꯈꯤꯗ꯭ꯔꯦ꯫ ꯍꯧꯖꯤꯛꯇꯤ ꯑꯍꯤꯡꯒꯤ ꯃꯇꯝ ꯑꯗꯨ ꯑꯣꯏꯁꯤꯜꯂꯛꯂꯤ꯫ ꯄꯤꯕꯥ ꯉꯝꯕ ꯑꯗꯨꯗꯤ ꯉꯁꯥꯏ ꯅꯨꯄꯤ ꯑꯗꯨꯅ ꯃꯇꯦꯡ ꯅꯤꯔꯝꯕ ꯄꯨꯈ꯭ꯔꯤ ꯆꯧꯗ ꯂꯥꯛꯎ ꯍꯥꯏꯔꯝꯕꯗꯨ ꯅꯤꯡꯁꯤꯡꯂꯒ ꯃꯁꯥꯗꯨ ꯂꯩꯇꯥꯐꯝ ꯈꯪꯗ꯭ꯔꯤ꯫ ꯆꯠꯁꯤꯔ ꯆꯠꯀꯨꯝꯁꯤꯔ ꯈꯟꯕꯗ ꯈꯟꯐꯝ ꯈꯪꯗ꯭ꯔꯤ꯫ ꯑꯗꯨꯕꯨ ꯃꯁꯛꯁꯨ ꯈꯪꯗꯕ ꯅꯨꯄꯤ ꯑꯗꯨꯅ ꯍꯥꯏꯔꯒ ꯍꯦꯛꯇ ꯌꯥꯒꯗ꯭ꯔꯥ? ꯑꯌꯨꯛ ꯅꯨꯡꯊꯤꯜꯗꯁꯨ ꯅꯠꯇꯦ, ꯑꯍꯤꯡ ꯅꯣꯡꯌꯥꯏꯗ ꯊꯣꯔꯛꯎ ꯍꯥꯏꯔꯝꯕ ꯅꯨꯄꯤ ꯑꯗꯨꯅꯕꯨ ꯀꯌꯥꯝ ꯑꯐꯕ ꯃꯇꯦꯡ ꯅꯤꯔꯛꯀꯅꯤ? ꯑꯁꯤ ꯈꯟꯅ ꯊꯧꯁꯥꯗꯅ ꯄꯤꯕꯥ ꯉꯝꯕꯗꯨ ꯑꯗꯨꯃꯛ ꯇꯨꯝꯊꯈ꯭ꯔꯤ꯫ ꯃꯍꯥꯛꯅ ꯇꯨꯝꯊꯈ꯭ꯔꯕ ꯃꯇꯨꯡ ꯃꯍꯥꯛꯀꯤ ꯃꯪꯂꯥꯟꯗ ꯂꯥꯛꯇꯨꯅ ꯅꯨꯄꯤ ꯑꯗꯨꯅ ꯌꯥꯝꯅ ꯁꯥꯎꯅ, "ꯍꯥꯏꯅꯈꯤꯕꯒꯤ ꯃꯇꯨꯡ ꯏꯟ ꯑꯩꯅ ꯋꯥꯅ ꯄꯨꯈ꯭ꯔꯤ ꯆꯧ ꯃꯄꯥꯜꯗ ꯉꯥꯏꯗꯨꯅ ꯂꯩꯔꯒ ꯅꯪꯅ ꯀꯔꯤꯁꯨ ꯊꯧꯁꯥꯗꯅ ꯂꯩꯊꯣꯛꯄ?" ꯑꯁꯤ ꯍꯥꯏꯅ ꯁꯥꯎꯅ ꯅꯨꯄꯤ ꯑꯗꯨ ꯁꯛꯐꯝ ꯑꯃ ꯇꯧꯔꯛꯂꯤ꯫ ꯃꯃꯤꯠ ꯃꯅꯥꯗꯨ ꯏꯔꯪ ꯂꯪꯊꯣꯛꯂꯒ ꯃꯁꯝ ꯃꯅꯥꯗꯨ ꯏꯐꯥ ꯐꯥꯔꯗꯨꯅ ꯄꯤꯕꯥ ꯉꯝꯕ ꯇꯝꯅ ꯈꯪꯄꯥꯏ ꯄꯥꯏꯁꯤꯜꯂꯛꯏ꯫ ꯄꯤꯕꯥ ꯉꯝꯕꯗꯨꯁꯨ ꯏꯃꯥ ꯍꯥꯏꯅ ꯂꯥꯎꯗꯨꯅ ꯃꯤꯀꯞ ꯈꯪꯊꯣꯛ ꯊꯣꯛꯂꯛꯏ꯫ ꯑꯀꯣꯏꯕꯗ ꯀꯣꯏꯌꯦꯡ ꯌꯦꯡꯂꯒ ꯁꯣꯔ ꯁꯥꯡꯅ ꯍꯣꯟꯗꯣꯛꯏ꯫ ꯃꯃꯥꯒ ꯃꯄꯥꯒꯗꯨꯁꯨ ꯇꯨꯝꯊꯈꯤꯕ ꯇꯟꯖꯥ ꯊꯣꯛꯄꯅ ꯀꯔꯤꯃꯠꯇ ꯇꯥꯕ ꯅꯠꯇꯦ꯫ ꯄꯤꯕꯥ ꯉꯝꯕꯅ ꯄꯨꯡ ꯌꯦꯡꯂꯨꯕꯗ ꯑꯍꯤꯡꯒꯤ ꯄꯨꯡ 2:30 ꯍꯦꯜꯂꯝꯂꯤ꯫ ꯑꯃꯨꯛ ꯇꯨꯝꯊꯒꯗꯕꯗꯨꯁꯨ ꯍꯧꯖꯤꯛꯀꯤ ꯑꯗꯨꯝꯅ ꯃꯪꯂꯥꯛꯅꯒꯗ꯭ꯔꯥ ꯀꯤꯕꯅ ꯇꯨꯝꯊꯕꯁꯨ ꯄꯥꯝꯗ꯭ꯔꯤ꯫ ꯄꯤꯕꯥ ꯉꯝꯕꯗꯨ ꯑꯁꯨꯝ ꯐꯃꯨꯡꯗ ꯂꯣꯡ ꯍꯤꯞꯇꯨꯅ ꯋꯥꯈꯜ ꯈꯜꯂꯤ꯫ "ꯀꯔꯤꯅꯣ ꯍꯟꯗꯛ ꯑꯩꯒꯤ ꯃꯪ ꯑꯁꯤꯕꯨ? ꯅꯥꯇꯩ ꯆꯥꯕ ꯑꯃꯠꯇ ꯃꯪꯗꯦ꯫ ꯏꯁꯥꯁꯤ ꯀꯔꯤꯅꯣꯃ ꯏꯇꯧ ꯇꯧꯏꯗ꯫ ꯃꯪꯗꯗ ꯅꯠꯇꯦ, ꯇꯥꯏꯕꯪꯗꯁꯨ ꯑꯣꯠꯂꯔꯤ꯫ ꯑꯩꯈꯣꯏꯒꯤ ꯂꯥꯏꯄꯨꯡ ꯑꯁꯤ ꯂꯥꯏꯐꯝ ꯀꯜꯂꯤ ꯍꯥꯏꯅꯔꯤꯕꯁꯤ ꯀꯔꯤ ꯂꯥꯏꯕꯨ ꯑꯣꯏꯔꯤꯕ ꯖꯥꯠꯅꯣ? ꯃꯌꯥꯝꯅ ꯍꯥꯏꯅꯕꯗꯗꯤ ꯕꯥꯁꯤ ꯈꯣꯡꯕꯤ ꯅꯨꯄꯤ ꯑꯃ ꯍꯦꯛ ꯍꯦꯛ ꯊꯣꯛꯏ꯫ ꯃꯁꯤ ꯈꯛꯇꯅꯤ ꯍꯥꯏꯅꯔꯤꯕ꯫ ꯕꯥꯁꯤ ꯈꯣꯡꯕꯤ ꯍꯥꯏꯔꯤꯕꯁꯤꯕꯨ ꯀꯔꯤ ꯂꯥꯏ ꯑꯣꯏꯔꯤꯕ ꯖꯥꯠꯅꯣ? ꯍꯦꯂꯣꯏ ꯇꯔꯦꯠ, ꯁꯥꯔꯣꯏ ꯉꯥꯔꯣꯏ, ꯂꯝꯂꯩꯃ, ꯐꯧꯑꯣꯏꯕꯤ, ꯄꯥꯟꯊꯣꯏꯕꯤ, ꯃꯈꯣꯏꯁꯤꯡꯗꯤ ꯈꯪꯏ꯫ ꯕꯥꯁꯤ ꯈꯣꯡꯕꯤ ꯍꯥꯏꯕꯁꯤꯗꯤ ꯃꯃꯥꯡꯒꯤ ꯃꯇꯝꯗ ꯑꯇꯩ ꯃꯐꯝꯗꯁꯨ ꯑꯃꯨꯛꯇ ꯇꯥꯗ꯭ꯔꯤ꯫" ꯑꯁꯨꯝꯅ ꯋꯥꯈꯜ ꯈꯟꯅ ꯈꯟꯅ ꯅꯣꯡ ꯉꯥꯟꯈꯤꯕꯁꯨ ꯈꯪꯍꯧꯗ꯭ꯔꯤ꯫ ꯑꯌꯨꯛ ꯉꯟꯅ ꯐꯤ ꯁꯦꯠꯂꯒ ꯂꯣꯌꯥ ꯍꯣꯏꯗ ꯂꯥꯛꯑꯝꯃꯤ꯫ "ꯏꯇꯥꯎ, ꯏꯇꯥꯎ, ꯏꯇꯥꯎ ꯂꯣꯌꯥ!" ꯁꯨꯃꯥꯡꯗ ꯂꯦꯞꯇꯨꯅ ꯀꯧꯕꯅꯤ꯫ ꯁꯅꯨ ꯊꯣꯔꯛꯇꯨꯅ, "ꯑꯦ, ꯗꯥ ꯄꯤꯕ, ꯑꯁꯤꯗ ꯂꯥꯛꯏꯔꯣ? ꯀꯥꯈꯠꯂꯛꯑꯣ꯫ ꯇꯥꯃꯣꯗꯤ ꯇꯨꯝꯕ ꯍꯧꯒꯠꯇ꯭ꯔꯤꯌꯦ꯫" ꯄꯤꯕ ꯉꯝꯕꯁꯨ ꯅꯣꯛꯐꯦꯠ ꯇꯧꯅ, "ꯑꯁ, ꯍꯧꯖꯤꯛ ꯐꯥꯎꯕ ꯇꯨꯝꯂꯤꯕ ꯑꯣꯏꯔꯦꯀꯣ?" ꯑꯁꯤ ꯍꯥꯏꯅ ꯂꯣꯌꯥꯒꯤ ꯀꯥꯗ ꯆꯪꯂꯛꯏ꯫ "ꯏꯇꯥꯎ, ꯏꯇꯥꯎ!" ꯂꯣꯌꯥꯗꯨ ꯍꯥꯏꯐꯦꯠ ꯑꯣꯛꯂꯛꯇꯨꯅ, "ꯀꯩꯅꯣ ꯏꯇꯥꯎ? ꯑꯌꯨꯛ ꯉꯟꯇꯥꯁꯤꯗ ꯌꯥꯝꯅ ꯊꯥꯖꯗꯦꯗ꯫" ꯄꯤꯕ ꯉꯝꯕꯅ, "ꯁꯨꯝ ꯅꯉꯣꯟꯗ ꯋꯥ ꯑꯃꯇ ꯇꯝꯒꯦ ꯍꯥꯏꯗꯨꯅ ꯂꯥꯛꯂꯤꯕꯅꯤ꯫" ꯂꯣꯌꯥꯅ, "ꯐꯝꯂꯝꯃꯣ, ꯑꯩ ꯃꯥꯏ ꯃꯤꯠꯁꯤ ꯇꯥꯊꯣꯛꯂꯨꯈꯤꯒꯦ꯫" ꯄꯤꯕ ꯉꯝꯕꯁꯨ ꯍꯣꯏ ꯍꯥꯏꯗꯨꯅ ꯂꯩꯍꯧꯔꯤ꯫ ꯉꯥꯏꯍꯥꯛ ꯂꯩꯕꯒ ꯁꯅꯨꯅ ꯆꯥ ꯄꯨꯗꯨꯅ ꯆꯪꯂꯛꯂꯒ, "ꯗꯥ ꯄꯤꯕ, ꯆꯥ ꯊꯛꯎ꯫ ꯑꯩꯈꯣꯏ ꯇꯥꯃꯣꯗꯤ ꯀꯔꯣꯝ ꯆꯠꯈ꯭ꯔꯒꯦ?" ꯄꯤꯕ ꯉꯝꯕꯅ, "ꯑꯣ, ꯅꯣꯏ ꯇꯥꯃꯣ ꯆꯪꯂꯛꯇ꯭ꯔꯤꯉꯩ ꯋꯥꯔꯤ ꯑꯃꯇ ꯁꯥꯟꯅꯁꯤ꯫" ꯁꯅꯨꯅ, "ꯃꯇꯥꯡ ꯆꯥꯗꯦꯀꯣ, ꯑꯃꯨꯛ ꯈꯪꯈ꯭ꯔꯕꯗꯤ ꯀꯤꯖꯩ꯫" ꯑꯁꯤ ꯍꯥꯏꯅ ꯄ꯭ꯔꯞ ꯄ꯭ꯔꯞ ꯊꯣꯛꯈ꯭ꯔꯤ꯫ ꯄꯤꯕ ꯉꯝꯕꯁꯨ ꯅꯣꯛꯐꯦꯠ ꯇꯧꯅ ꯂꯩꯍꯧꯏ꯫ ꯂꯣꯌꯥꯁꯨ ꯆꯪꯉꯛꯂꯤ꯫ "ꯀꯔꯤꯅꯣ ꯅꯥꯇꯣꯝꯗ ꯅꯣꯛꯂꯤꯕꯗꯨꯕꯣ?" ꯄꯤꯕ ꯉꯝꯕꯅ, "ꯀꯩꯁꯨ ꯅꯠꯇꯦꯗ, ꯑꯩꯅ ꯇꯝꯒꯦ ꯍꯥꯏꯕ ꯋꯥꯗꯣ꯫" ꯑꯁꯤ ꯍꯥꯏꯗꯨꯅ ꯅꯣꯛꯂꯝꯕ ꯃꯥꯏꯊꯣꯡ ꯑꯗꯨ ꯃꯛꯁꯤꯟꯖꯗꯨꯅ ꯇꯨꯃꯤꯟꯅ ꯉꯥꯏꯍꯥꯛ ꯂꯩ꯫ ꯂꯣꯌꯥꯅ, "ꯍꯥꯏꯌꯨ, ꯀꯩꯗꯧꯔꯒꯦ ꯇꯨꯃꯤꯟꯅ ꯂꯩꯔꯕꯗꯤ?" ꯄꯤꯕ ꯉꯝꯕꯅ ꯉꯔꯥꯡ ꯅꯨꯄꯤ ꯑꯃꯅ ꯂꯥꯛꯇꯨꯅ ꯃꯇꯦꯡ ꯅꯤꯔꯝꯕ, ꯄꯨꯈ꯭ꯔꯤ ꯆꯧꯗ ꯊꯣꯔꯛꯑꯣ ꯍꯥꯏꯔꯝꯕ, ꯑꯗꯨꯒ ꯃꯪꯒꯤ ꯋꯥꯔꯤ ꯄꯨꯝꯕꯗꯨ ꯂꯤꯔꯤ꯫ ꯂꯣꯌꯥꯅ, "ꯑꯁ, ꯑꯗꯨꯗꯤ ꯅꯨꯄꯤ ꯑꯗꯣ ꯁꯣꯏꯗꯅ ꯂꯥꯏ ꯑꯣꯏꯔꯝꯒꯅꯤꯕꯣ꯫ ꯅꯪ ꯊꯣꯛꯍꯧꯗ꯭ꯔꯤꯕꯗꯨ ꯌꯥꯝꯅ ꯐꯔꯕꯅꯤ꯫" ꯄꯤꯕ ꯉꯝꯕꯅ, "ꯑꯩꯁꯨ ꯈꯜꯂꯤꯕꯅꯤ꯫" ꯂꯣꯌꯥꯅ, "ꯉꯥꯏꯈꯣꯅꯦ, ꯑꯩꯈꯣꯏ ꯃꯅꯥꯛꯇ ꯃꯥꯏꯕ ꯑꯅꯧꯕ ꯑꯃ ꯂꯩ꯫ ꯊꯣꯏꯕ ꯀꯧꯕꯅꯤ꯫ ꯑꯩꯈꯣꯏꯒꯤ ꯂꯣꯡꯒꯥꯅꯤ꯫ ꯑꯃꯨꯛꯇ ꯆꯠꯂꯒ ꯌꯦꯡꯍꯟꯁꯤ꯫ ꯂꯥꯛꯑꯣꯁꯤ꯫" ꯑꯁꯤ ꯍꯥꯏꯗꯨꯅ ꯃꯈꯨꯠ ꯄꯥꯏꯗꯨꯅ ꯆꯤꯡꯏ꯫ ꯄꯤꯕ ꯉꯝꯕꯅ, "ꯆꯤꯡꯅꯨ ꯍꯥꯏꯕꯅꯤ, ꯑꯩ ꯑꯗꯨꯝ ꯂꯥꯛꯆꯒꯦꯕ꯫" ꯊꯣꯏꯕꯒꯤ ꯃꯌꯨꯝ ꯌꯧꯕꯒ ꯂꯣꯌꯥꯅ, "ꯇꯨ, ꯑꯁꯤꯗ ꯂꯩꯔꯦ ꯊꯣꯏꯕꯗꯣ꯫" ꯊꯣꯏꯕ ꯑꯣꯟꯊꯣꯔꯛꯇꯨꯅ, "ꯑꯦ, ꯂꯣꯌꯥ, ꯀꯩ ꯂꯩꯔꯦ?" ꯂꯣꯌꯥꯅ ꯄꯤꯕ ꯉꯝꯕꯒꯤ ꯋꯥꯔꯤ ꯈꯔ ꯂꯤꯕꯗꯒꯤ ꯊꯣꯏꯕꯗꯨꯁꯨ ꯈꯪꯂꯤ, ꯄꯤꯕ ꯉꯝꯕꯒꯤ ꯃꯁꯥꯗ ꯀꯔꯤꯒꯨꯝꯕ ꯈꯔ ꯌꯦꯠꯂꯤ ꯍꯥꯏꯕꯗꯣ꯫ ꯊꯣꯏꯕꯅ, "ꯃꯤꯡꯁꯤ ꯄꯤꯕ ꯉꯝꯕ ꯍꯥꯏꯕꯅꯤꯀꯣ?" ꯄꯤꯕ ꯉꯝꯕꯅ, "ꯑꯧ, ꯃꯥꯅꯤ꯫" ꯊꯣꯏꯕꯅ, "ꯏꯇꯥꯎ ꯄꯤꯕ, ꯏꯇꯥꯎ ꯄꯤꯕ ꯑꯁꯤ ꯄꯣꯛꯄꯗꯒꯤ ꯑꯌꯦꯠꯄ ꯈꯔ ꯑꯃꯗꯤ ꯂꯩꯔꯛꯂꯤ꯫" ꯏꯁꯥꯗꯤ ꯈꯪꯗꯕꯅ ꯊꯋꯥꯏ ꯌꯥꯝꯅ ꯀꯣꯏꯁꯦꯟ ꯁꯦꯟꯅꯔꯤ꯫ ꯄꯤꯕꯥꯒ ꯂꯣꯌꯥꯒꯁꯨ ꯄꯨꯟꯅ ꯉꯛꯅ, "ꯍꯥ? ꯊꯋꯥꯏ ꯑꯃꯅ ꯁꯦꯟꯅꯔꯤ ꯍꯥꯏꯕ?" ꯊꯣꯏꯕꯅ ꯃꯈꯥ ꯇꯥꯔꯛꯏ, "ꯉꯔꯥꯡ ꯅꯨꯄꯤ ꯑꯃꯅ ꯀꯧꯊꯣꯔꯛꯏ ꯍꯥꯏꯕꯗꯣ ꯊꯋꯥꯏ ꯑꯗꯨ ꯑꯣꯏꯒꯗꯧꯔꯤꯕꯅꯤ꯫ ꯊꯋꯥꯏ ꯑꯁꯤꯅ ꯅꯉꯣꯟꯗꯒꯤ ꯀꯔꯤ ꯄꯥꯝꯂꯤꯕꯅꯣ ꯍꯥꯏꯕꯗꯣ ꯍꯥꯟꯅ ꯈꯪꯗꯣꯛꯄ ꯑꯃꯗꯤ ꯃꯊꯧ ꯇꯥꯔꯤ꯫" ꯑꯁꯤ ꯍꯥꯏꯗꯨꯅ ꯉꯥꯏꯍꯥꯛ ꯃꯈꯣꯏ ꯑꯍꯨꯝ ꯑꯗꯨ ꯋꯥꯔꯤ ꯁꯥꯟꯅꯔꯒ ꯃꯌꯨꯝ ꯃꯌꯨꯝꯗ ꯍꯟꯅꯔꯛꯂꯤ꯫ ꯊꯣꯏꯅꯨꯅ, "ꯉꯁꯥꯏ ꯌꯥꯍꯧꯕꯗꯒꯤ ꯆꯠꯈꯤꯕꯗꯨꯅ ꯍꯧꯖꯤꯛꯇ ꯍꯟꯖꯤꯜꯂꯛꯏꯕꯁꯤꯅꯤꯅꯦꯀꯣ꯫ ꯀꯗꯥꯏꯗ ꯑꯃꯨꯛ ꯆꯠꯂꯨꯔꯤꯕꯅꯣ?" ꯄꯤꯕꯥꯉꯝꯕꯅ, "ꯈꯨꯟꯊꯛꯀꯩꯗ ꯁꯨꯝ ꯆꯠꯂꯨꯕꯅꯤꯗ ꯏꯃꯥ꯫" ꯊꯣꯏꯅꯨꯅ, "ꯆꯥꯛ ꯊꯤꯗꯨꯅ ꯊꯝꯂꯕꯅꯤ, ꯆꯥꯊꯣꯛꯎꯔꯣ ꯆꯠꯂꯣ꯫" ꯄꯤꯕꯥꯉꯝꯕꯁꯨ ꯍꯣꯏ ꯍꯥꯏꯗꯨꯅ ꯆꯥꯛꯈꯨꯝꯗ ꯆꯪꯉꯛꯏ꯫ ꯅꯣꯡꯃ ꯅꯣꯡꯃ ꯍꯧꯈꯤꯕꯅ ꯄꯤꯕꯥꯉꯝꯕꯒ ꯁꯅꯨꯒꯁꯨ ꯅꯨꯡꯁꯤꯅꯕꯒꯤ ꯂꯝꯕꯤꯗ ꯍꯦꯟꯅ ꯃꯔꯤ ꯆꯦꯠꯁꯤꯟꯅꯈ꯭ꯔꯤ꯫ ꯃꯈꯣꯏꯒꯤ ꯃꯔꯤ ꯑꯁꯤ ꯂꯣꯌꯥꯗꯤ ꯈꯪꯕ ꯅꯠꯇꯦ꯫ ꯑꯗꯨꯕꯨ ꯃꯃꯥ ꯏꯕꯦꯝꯃ ꯁꯅꯥꯅꯗꯤ ꯈꯔ ꯈꯔ ꯆꯤꯡꯅꯔꯛꯂꯕꯅꯤ꯫ ꯅꯣꯡꯃꯒꯤ ꯅꯨꯃꯤꯠꯇ ꯄꯤꯕꯥꯉꯝꯕꯒ ꯎꯅꯔꯨꯔꯒ ꯍꯟꯖꯤꯜꯂꯛꯄꯗ ꯁꯅꯨ ꯑꯗꯨ ꯃꯁꯥꯗ ꯀꯔꯤꯒꯨꯝꯕ ꯁꯥꯎꯟ ꯈꯔ ꯐꯪꯕꯅ ꯃꯌꯨꯝꯗ ꯄ꯭ꯔꯞ ꯄ꯭ꯔꯞ ꯍꯟꯖꯤꯜꯂꯛꯑꯝꯃꯤ꯫ ꯃꯥꯒꯤ ꯀꯥꯗ ꯆꯪꯗꯅ ꯃꯁꯥ ꯑꯗꯨ ꯊꯛ ꯊꯛ ꯅꯤꯛꯏ꯫ ꯑꯁꯨꯝꯅ ꯋꯥꯈꯜꯗ ꯈꯜꯂꯤ, "ꯀꯔꯤꯅꯣ? ꯉꯁꯥꯏ ꯗꯥ ꯄꯤꯕꯥꯒꯤ ꯅꯥꯀꯜꯗ ꯅꯨꯄꯤ ꯑꯃꯅ ꯂꯦꯞꯇꯨꯅ ꯑꯩꯉꯣꯟꯗ ꯁꯥꯎꯅ ꯌꯦꯡꯂꯤꯕꯗꯣ, ꯑꯗꯨꯒ ꯗꯥ ꯄꯤꯕꯥꯗꯤ ꯀꯔꯤꯁꯨ ꯎꯗꯕꯒꯨꯝ ꯇꯨꯃꯤꯟꯅ ꯂꯩꯔꯤꯕ, ꯑꯩ ꯈꯛꯇ ꯎꯔꯤꯕ꯫ ꯁꯤꯕꯨ ꯑꯩꯒꯤ ꯋꯥꯈꯜꯅ ꯑꯣꯏꯔꯤꯕ ꯖꯥꯠꯂꯥ? ꯅꯠꯇꯦ, ꯑꯩꯒꯤ ꯋꯥꯈꯜꯅ ꯅꯠꯇꯦ꯫ ꯃꯍꯥꯛ ꯁꯣꯏꯗꯅ ꯐꯠꯇꯕ ꯊꯋꯥꯏ ꯑꯃ ꯑꯣꯏꯔꯝꯒꯅꯤ꯫" ꯁꯅꯨꯅ ꯑꯁꯨꯝꯅ ꯋꯥꯈꯜ ꯈꯜ ꯌꯦꯡꯊꯣꯔꯛꯄꯁꯤꯗ ꯉꯁꯥꯏ ꯃꯥꯅ ꯎꯔꯛꯈꯤꯕꯤ ꯅꯨꯄꯤ ꯑꯗꯨ ꯃꯍꯥꯛꯀꯤ ꯅꯥꯀꯟꯗ ꯂꯦꯞꯇꯨꯅ ꯂꯩꯔꯝꯃꯤ꯫ ꯃꯗꯨ ꯎꯕꯗ ꯃꯍꯥꯛ ꯑꯗꯨ ꯈꯪꯄ꯭ꯔꯦꯛ ꯈꯪꯅ ꯃꯁꯥ ꯑꯗꯨ ꯄꯥꯏꯊꯣꯛꯏ꯫ ꯅꯨꯄꯤ ꯑꯗꯨ ꯌꯥꯝꯅ ꯁꯥꯎꯅ ꯃꯃꯤꯠ ꯃꯅꯥꯗꯨ ꯁꯪꯗꯣꯛꯂꯒ ꯃꯈꯨꯠ ꯑꯁꯥꯡꯕꯗꯨ ꯇꯤꯡꯊꯣꯔꯛꯏ꯫ ꯁꯅꯨ ꯇꯝꯅ ꯈꯪꯄꯥꯏ ꯄꯥꯏꯁꯤꯜꯂꯛꯏ꯫ ꯁꯅꯨ ꯏꯃꯥ ꯍꯥꯏꯅ ꯈꯪꯂꯥꯎ ꯂꯥꯎꯔꯝꯂꯒ ꯂꯩꯃꯥꯏꯗ ꯑꯗꯨꯃꯛ ꯋꯥꯟꯊꯈ꯭ꯔꯦ꯫